ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 529ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯇꯥꯃꯤꯟꯅꯔꯁꯤ꯫ ꯁꯤꯡ ꯃꯅꯨ ꯂꯥꯡꯂꯦꯟ ꯃꯍꯥꯛꯀꯤ ꯃꯁꯥ ꯐꯤꯁꯛ ꯑꯗꯨꯒ ꯃꯈꯣꯏ ꯑꯅꯤꯃꯛꯇꯨ ꯃꯍꯥꯛꯅ ꯌꯥꯅ ꯌꯥꯅꯕ ꯍꯥꯏꯗꯨꯅ ꯁꯦꯝꯖꯤꯟ ꯁꯥꯖꯤꯜꯂꯤꯕ ꯎ ꯑꯅꯤ ꯀꯥꯔꯛꯀꯤ ꯄꯤꯛꯂꯕ ꯂꯩꯐꯝ ꯑꯗꯨꯗ ꯆꯪꯂꯦ ꯍꯥꯏꯔꯒ ꯇꯨꯃꯤꯟꯅ ꯂꯩꯔꯤ꯫ ꯃꯈꯣꯏꯅ ꯄꯨꯔꯛꯄ ꯆꯥꯅ ꯊꯛꯅꯕ ꯎꯍꯩ ꯋꯥꯍꯩ ꯈꯔ ꯑꯗꯨꯁꯨ ꯆꯥꯔꯤ꯫ ꯑꯁꯨꯝꯅ ꯃꯇꯝꯗꯤ ꯂꯦꯞꯄ ꯂꯩꯇꯅ ꯆꯠꯈꯤ꯫ ꯅꯨꯃꯤꯠ ꯑꯁꯤꯒꯤ ꯌꯥꯆꯪꯂꯛꯄ ꯃꯇꯝ ꯍꯥꯏꯕꯗꯨ ꯑꯣꯏꯁꯤꯜꯂꯛꯂꯝꯃꯤ꯫ ꯑꯁꯣꯝꯗꯅ ꯑꯃꯥꯏꯕ ꯇꯣꯂꯦꯟ ꯑꯗꯣ ꯃꯍꯥꯛ ꯀꯛꯉꯥꯎꯅꯔꯤ꯫ "ꯀꯗꯥꯏꯋꯥꯏꯗ ꯆꯠꯂꯒ ꯊꯤꯒꯗꯕꯅꯣ ꯑꯩꯒꯤ ꯁꯤꯡ ꯃꯅꯨ ꯂꯥꯡꯂꯦꯟ? ꯑꯩꯒꯤ ꯏꯄꯥꯔꯤ, ꯅꯈꯣꯏ ꯑꯅꯤꯁꯦ ꯉꯁꯤ ꯑꯣꯏꯔꯝꯂꯤꯕ ꯐꯤꯕꯝ ꯑꯁꯤ ꯎꯕꯗ ꯑꯩꯗꯤ ꯊꯃꯣꯏ ꯀꯥꯏꯔꯦꯗꯀꯣ꯫ ꯑꯩ ꯁꯣꯏꯗꯅ ꯃꯁꯤꯒꯤ ꯃꯍꯩ ꯐꯪꯈꯤꯒꯅꯤ꯫ ꯑꯩꯅ ꯃꯤꯔꯥꯏꯕꯤꯕꯗꯒꯤ ꯅꯃꯥ ꯅꯆꯥꯗꯤ ꯀꯌꯥꯗ ꯋꯥꯅ ꯈꯥꯡꯂꯒ ꯂꯩꯔꯝꯂꯤꯕ꯫ ꯁꯤꯡ ꯃꯅꯨ ꯂꯥꯡꯂꯦꯟ, ꯁꯤꯡ ꯃꯅꯨ ꯂꯥꯡꯂꯦꯟ" ꯍꯥꯏꯗꯅ ꯍꯧꯅ ꯍꯧꯅ ꯀꯧꯔꯤ꯫ ꯑꯃꯥꯏꯕ ꯇꯣꯂꯦꯟ ꯃꯍꯥꯛꯅ ꯍꯧꯖꯤꯛ ꯂꯩꯔꯤꯕ ꯃꯐꯝ ꯑꯁꯤ ꯁꯤꯡ ꯃꯅꯨ ꯂꯥꯡꯂꯦꯟꯅ ꯆꯪꯖꯐꯝ ꯂꯧꯔꯒ ꯂꯩꯔꯤꯕ ꯆꯤꯡ ꯑꯗꯨꯗꯒꯤ ꯋꯥꯡꯃ ꯆꯤꯡ ꯑꯃꯅꯤ ꯂꯥꯟꯊꯣꯛꯂꯒ ꯂꯩꯔꯤꯕ꯫ ꯅꯨꯃꯤꯗꯥꯡ ꯋꯥꯏꯔꯝꯒꯤ ꯁꯋꯥ ꯎꯆꯦꯛꯀꯤ ꯃꯈꯣꯜ ꯈꯔꯈꯛ ꯃꯌꯨꯝ ꯃꯀꯣꯟꯗ ꯍꯟꯖꯤꯟꯅꯕꯒꯤ ꯇꯥꯕ ꯅꯠꯇꯅ ꯑꯇꯩ ꯖꯤꯕ ꯄꯥꯟꯕ ꯑꯃꯠꯇꯒꯤ ꯃꯈꯣꯜ ꯇꯥꯔꯝꯗꯦ꯫ ꯑꯁꯣꯝꯗꯅ ꯁꯤꯡ ꯃꯅꯨ ꯂꯥꯡꯂꯦꯟꯗꯣ ꯅꯨꯃꯤꯗꯥꯡꯒꯤ ꯃꯇꯝ ꯑꯣꯏꯁꯤꯜꯂꯛꯄꯗ ꯅꯥꯎꯁꯣꯟꯅꯔꯕꯤ ꯅꯨꯄꯤꯖꯥꯒ ꯑꯣꯏꯕꯅꯦ, ꯃꯆꯥ ꯑꯄꯤꯛꯄꯗꯨꯒ ꯀꯔꯝꯅꯗꯤ ꯃꯍꯥꯛ ꯅꯨꯡꯉꯥꯏꯅ ꯂꯩꯕ ꯉꯝꯂꯨꯒꯅꯤ? ꯃꯁꯥꯁꯤ ꯂꯩꯇꯥꯗ꯭ꯔꯦ꯫ ꯃꯝꯁꯤꯜꯂꯛꯄꯁꯤꯗ ꯀꯔꯤ ꯑꯃꯨꯛ ꯑꯀꯤꯕ ꯊꯧꯗꯣꯛ ꯃꯐꯝ ꯑꯁꯤꯗ ꯊꯣꯛꯂꯛꯀꯗꯧꯔꯤꯕꯅꯣ ꯈꯟꯕꯗ ꯃꯐꯝ ꯍꯣꯡꯕ ꯇꯥꯔꯕꯁꯨ ꯂꯥꯏ ꯇꯤꯟ ꯍꯥꯏꯕꯗꯨ ꯃꯈꯣꯏꯒꯤ ꯃꯇꯨꯡ ꯏꯟꯅꯔꯒ ꯂꯥꯛꯂꯝꯂꯕꯗꯤ ꯃꯃꯥ ꯃꯆꯥ ꯂꯣꯏꯔꯦꯗꯀꯣ ꯈꯟꯗꯨꯅ ꯄꯤꯛꯂꯕ ꯃꯈꯣꯏꯅ ꯂꯩꯐꯝ ꯁꯦꯝꯂꯤꯕꯗꯨꯗ ꯃꯁꯥ ꯊꯨꯞꯄ ꯇꯥꯁꯟꯅ ꯃꯟꯖꯨꯅꯔꯕ ꯐꯤ ꯑꯁꯤꯅ ꯏꯟꯁꯟꯅ ꯃꯆꯥꯗꯨꯕꯨ ꯀꯣꯜꯂꯒ "ꯋꯥ ꯉꯥꯡꯒꯅꯨ, ꯀꯞꯄ ꯌꯥꯗꯦꯀꯣ" ꯍꯥꯏꯗꯨꯅ ꯏꯪꯒꯤꯠ ꯇꯧꯔꯒ ꯃꯆꯥ ꯑꯗꯨꯗ ꯈꯪꯍꯜꯂꯤ꯫ "ꯏꯃꯥꯒꯤ ꯄꯥꯔꯤ, ꯏꯃꯥꯒꯤꯗꯤ ꯅꯍꯥꯛ ꯈꯛꯇꯅꯤ꯫ ꯁꯨꯛꯂꯕ ꯆꯤꯡ ꯑꯁꯤꯗ ꯇꯥꯡꯖꯐꯝ ꯂꯧꯗꯨꯅ ꯉꯁꯤꯗꯒꯤ ꯂꯩꯔꯔꯕꯅꯤ꯫ ꯅꯨꯃꯤꯗꯥꯡꯒꯤ ꯃꯇꯝꯗ ꯃꯈꯦ ꯂꯥꯡꯕ ꯌꯥꯗꯦꯀꯣ, ꯀꯞꯄ ꯌꯥꯗꯦ ꯏꯆꯥꯗꯤ꯫ ꯏꯃꯥꯒꯤ ꯊꯋꯥꯏꯁꯦ ꯏꯆꯥꯒꯤ ꯈꯨꯠꯇ ꯍꯧꯖꯤꯛ ꯂꯩꯔꯕꯅꯤ꯫ ꯏꯃꯥꯒꯤ ꯊꯋꯥꯏ ꯂꯥꯛꯄ꯫ ꯇꯨꯃꯤꯟꯅ, ꯇꯨꯃꯤꯟꯅ ꯂꯩꯒꯗꯕꯅꯤ꯫" ꯑꯉꯥꯡ ꯑꯗꯨꯁꯨ ꯃꯃꯥ ꯑꯗꯨꯗ ꯃꯃꯤꯠ ꯑꯗꯨ ꯇꯔꯪ ꯄꯥꯔꯪꯂꯒ ꯌꯦꯡꯉꯤ꯫ ꯎꯆꯥꯟ ꯃꯩꯔꯥ ꯃꯍꯥꯛꯅ ꯈꯔ ꯌꯣꯝꯂꯒ ꯄꯨꯔꯛꯂꯤꯕꯗꯨ ꯃꯗꯨ ꯃꯍꯥꯛꯅ ꯃꯈꯣꯏꯅ ꯂꯩꯔꯤꯕꯗꯨꯒꯤ ꯃꯅꯨꯡ ꯑꯗꯨꯗ ꯊꯥꯏ꯫ ꯃꯇꯝ ꯑꯁꯤꯗ ꯈꯪꯍꯧꯗꯅ ꯑꯔꯥꯞꯄꯗꯒꯤ ꯈꯣꯟꯊꯥꯡꯉꯤꯅ ꯀꯅꯥꯒꯨꯝꯕ ꯑꯃꯅ ꯀꯟꯅ ꯂꯥꯎꯕꯒꯤ ꯃꯈꯣꯜ ꯇꯥꯈꯤ꯫ ꯁꯤꯡ ꯃꯅꯨ ꯂꯥꯡꯂꯦꯟ ꯁꯣꯟꯊꯥꯡꯂꯕ ꯈꯣꯟꯖꯦꯜ ꯑꯗꯨꯅ ꯃꯁꯥ ꯑꯁꯤꯗ ꯇꯨ ꯆꯨꯡꯍꯜꯂꯔꯤ꯫ ꯇꯁꯦꯡꯅ ꯑꯀꯤ ꯇꯨꯖꯨꯡꯕ ꯍꯥꯏꯕꯗꯨ ꯄꯣꯛꯂꯝꯃꯤ꯫ ꯃꯃꯥꯡꯒꯤ ꯃꯇꯝꯗ ꯊꯣꯛꯈꯤꯕ ꯊꯧꯗꯣꯛꯁꯤꯡ ꯑꯗꯨꯅ ꯅꯨꯃꯤꯗꯥꯡꯁꯤꯃꯗꯤ ꯃꯍꯥꯛꯀꯤ ꯈꯨꯊꯤꯐꯝ ꯍꯥꯏꯕꯗꯨ ꯑꯣꯏꯈ꯭ꯔꯕꯅꯤ꯫ ꯑꯗꯨꯕꯨ ꯈꯣꯟꯖꯦꯜ ꯑꯗꯨ ꯈꯖꯤꯛ ꯈꯖꯤꯛꯇꯒꯤ ꯃꯌꯦꯛ ꯑꯁꯨꯝ ꯑꯁꯨꯝ ꯁꯦꯡꯗꯣꯔꯛꯂꯤ꯫ ꯂꯦꯞꯄ ꯂꯩꯇꯅ ꯂꯥꯎꯔꯛꯄꯒꯤ ꯃꯈꯣꯜꯅꯤ ꯇꯥꯔꯛꯂꯤꯕ꯫ ꯁꯤꯡ ꯃꯅꯨ ꯂꯥꯡꯂꯦꯟ ꯃꯍꯥꯛꯀꯤ ꯃꯁꯥ ꯑꯁꯤꯗ ꯂꯩꯇꯥꯗꯕꯒꯨꯝ ꯈꯣꯟꯖꯦꯜ ꯑꯁꯤꯅ ꯃꯉꯣꯟꯗ ꯍꯧꯈ꯭ꯔꯕ ꯀꯔꯤꯒꯨꯝꯕ ꯈꯔ ꯅꯤꯡꯁꯤꯡꯍꯟꯕꯒꯨꯝ ꯇꯧꯏ꯫ ꯀꯅꯥꯒꯤ ꯀꯔꯤꯒꯤ ꯈꯣꯟꯖꯦꯜꯅꯣ ꯍꯥꯏꯕꯗꯨꯃꯗꯤ ꯃꯍꯥꯛ ꯆꯞ ꯆꯥꯅ ꯈꯪꯕ ꯉꯝꯗ꯭ꯔꯕꯁꯨ, ꯅꯍꯥꯟꯋꯥꯏ ꯃꯍꯥꯛ ꯑꯃꯗꯤ ꯃꯤꯀꯨꯞ ꯃꯤꯔꯦꯜ ꯄꯨꯡꯃꯌꯣꯜ ꯁꯤꯔꯕ ꯃꯈꯣꯏ ꯑꯅꯤꯅ ꯅꯨꯡꯁꯤ ꯂꯩꯄꯨꯟ ꯁꯦꯝꯅ ꯅꯨꯡꯁꯤ ꯋꯥꯔꯤ ꯀꯌꯥ ꯆꯤꯛꯊꯅꯈꯤꯕ ꯃꯇꯝ ꯑꯗꯨꯕꯨ ꯃꯃꯤꯠꯇ ꯁꯪ ꯁꯪꯅ ꯎꯔꯛꯂꯝꯃꯤ꯫ ꯑꯃꯥꯏꯕ ꯇꯣꯂꯦꯟ ꯑꯗꯨꯁꯨ ꯉꯥꯎꯗꯨꯅ ꯊꯪꯅꯕ ꯆꯤꯡꯁꯤꯡ ꯑꯗꯨꯗ ꯑꯃꯗꯒꯤ ꯑꯃꯗ ꯃꯍꯥꯛ ꯇꯣꯜꯍꯥꯏꯅ ꯃꯁꯥꯗꯨ ꯆꯠꯇꯨꯅ ꯆꯤꯡ ꯃꯅꯨ ꯂꯥꯡꯂꯦꯟꯒꯤ ꯃꯃꯥ ꯃꯆꯥꯗꯨꯕꯨ ꯀꯣꯏꯊꯤ ꯊꯤ꯫ ꯃꯃꯤꯡꯃꯛ ꯅꯨꯃꯤꯗꯥꯡꯁꯤꯗ ꯀꯧꯗ꯭ꯔꯕꯁꯨ, ꯅꯨꯃꯤꯗꯥꯡꯒꯤ ꯃꯇꯝꯗ ꯀꯅꯥꯒꯨꯝꯕ ꯀꯅꯥꯒꯨꯝꯕꯤ ꯑꯃꯒꯤ ꯃꯃꯤꯡ ꯂꯥꯎꯅ ꯈꯣꯡꯅ ꯀꯧꯕꯁꯤ ꯐꯠꯇꯦ ꯇꯧꯍꯩꯗꯦ ꯍꯥꯏꯕ ꯑꯃꯥꯏꯕ ꯇꯣꯂꯦꯟꯅ ꯈꯪꯕꯗꯒꯤ ꯃꯍꯥꯛꯅ ꯆꯤꯡ ꯃꯅꯨ ꯂꯥꯡꯂꯦꯟꯕꯨ ꯈꯣꯟꯖꯦꯜ ꯍꯧꯅ ꯃꯆꯤꯜꯗ ꯄꯟꯅ ꯀꯧꯗꯕꯅꯤ꯫ ꯀꯔꯤꯒꯨꯝꯕ ꯃꯍꯥꯛꯅ ꯆꯤꯡ ꯃꯅꯨ ꯂꯥꯡꯂꯦꯟꯒꯤ ꯈꯣꯟꯖꯦꯜ ꯊꯣꯛꯅ ꯀꯧꯔꯝꯕ ꯇꯥꯔꯕꯗꯤ, ꯆꯤꯡ ꯃꯅꯨ ꯂꯥꯡꯂꯦꯟ ꯃꯍꯥꯛꯃꯛꯅꯁꯨ ꯈꯪꯒꯗꯧꯔꯤꯕꯅꯤ꯫ ꯑꯗꯨꯕꯨ ꯃꯁꯤ ꯄꯨꯝꯅꯃꯛ ꯈꯖꯤꯛꯇ ꯊꯩꯅꯕ ꯍꯥꯏꯕꯗ ꯑꯣꯏꯔꯔꯦ꯫ ꯈꯣꯟꯖꯦꯜ ꯑꯁꯤꯅ ꯑꯁꯨꯝ ꯑꯁꯨꯝ ꯃꯈꯣꯏꯅ ꯂꯩꯔꯤꯕ ꯆꯤꯡꯃꯥꯡ ꯑꯁꯣꯝꯗ ꯅꯛꯁꯤꯜꯂꯛꯄꯒꯨꯝ ꯇꯧꯔꯤ꯫ ꯑꯃꯥꯏꯕ ꯇꯣꯂꯦꯟ ꯑꯗꯨꯁꯨ ꯑꯁꯨꯝ ꯂꯥꯛꯂꯤꯕꯅꯤ꯫ ꯃꯃꯥ ꯃꯆꯥꯗ ꯃꯁꯥ ꯇꯣꯞꯄꯛ ꯇꯥꯁꯤꯟꯅ ꯂꯩꯔꯤ꯫ ꯅꯨꯃꯤꯗꯥꯡꯒꯤ ꯃꯇꯝꯗ ꯀꯅꯥꯒꯨꯝꯕ ꯀꯔꯤꯒꯨꯝꯕ ꯈꯣꯟꯖꯦꯜ ꯇꯥꯔꯕꯁꯨ ꯃꯤ ꯄꯣꯡ ꯂꯩꯅꯗꯕ ꯎꯃꯪ ꯆꯤꯡꯅꯨꯡ ꯑꯣꯏꯕꯅꯤꯅ ꯇꯥꯏꯕꯪ ꯃꯤ ꯑꯣꯏꯔꯣꯏ ꯍꯥꯏꯕꯁꯤꯇꯪꯅꯤ ꯆꯤꯡ ꯃꯅꯨ ꯂꯥꯡꯂꯦꯟꯅ ꯈꯜꯂꯤꯕ꯫ ꯃꯇꯝꯁꯤꯗ ꯈꯪꯍꯧꯗꯅ ꯑꯃꯥꯏꯕ ꯇꯣꯂꯦꯟ ꯁꯤꯟꯅꯔꯝꯕ ꯄꯨꯡ ꯃꯌꯥꯏ ꯃꯤꯔꯦꯜ ꯈꯣꯏꯔꯤ ꯊꯥꯡꯒꯤ ꯊꯥꯡꯈꯣꯛ ꯃꯆꯦꯠ ꯃꯍꯥꯛꯀꯤ ꯐꯤꯖꯤꯗ ꯌꯦꯞꯂꯤꯕꯗꯨ ꯃꯉꯥꯜ ꯅꯥꯏꯅ ꯐꯤꯖꯤ ꯐꯥꯎꯅ ꯃꯉꯥꯜ ꯁꯟꯗꯣꯛꯄ ꯍꯧꯔꯛꯂꯤ꯫ ꯀꯔꯤꯒꯨꯝꯕ ꯃꯉꯥꯜ ꯑꯃꯈꯛ ꯃꯍꯥꯛꯀꯤ ꯐꯤꯖꯤꯗꯒꯤ ꯉꯥꯟꯊꯣꯔꯛꯂꯤ꯫ ꯇꯅꯟꯒ ꯑꯣꯏꯔꯕ ꯖꯥꯠꯂꯥ ꯍꯥꯏꯗꯨꯅ ꯌꯦꯡꯂꯨꯕ ꯃꯇꯝꯗ ꯈꯣꯏꯔꯤꯊꯥꯡ ꯑꯗꯨ ꯑꯣꯏꯔꯒ ꯂꯩꯔꯝꯈꯤ꯫ ꯃꯁꯥ ꯊꯛ ꯊꯛꯅꯤꯡꯅ ꯑꯀꯤꯕ ꯍꯦꯟꯖꯤꯜꯂꯛꯂꯤ꯫ ꯐꯠꯇꯕ ꯈꯣꯌꯨꯝ ꯂꯥꯏꯁꯤꯅ ꯂꯥꯡꯑꯣ ꯂꯥꯡꯂꯥꯏ ꯂꯧꯔꯒ ꯅꯤꯄꯥꯒꯤ ꯈꯣꯟꯖꯦꯜ ꯁꯥꯔꯒ ꯂꯥꯛꯂꯤꯕ ꯖꯥꯠꯂꯥ ꯍꯥꯏꯗꯨꯅ ꯆꯤꯡꯃꯅꯨ ꯂꯥꯡꯂꯦꯟ ꯈꯣꯏꯅ ꯂꯩꯔꯤꯕ ꯆꯤꯡꯃꯥꯡ ꯑꯗꯨꯗ ꯑꯃꯥꯏꯕ ꯇꯣꯂꯦꯟ ꯂꯦꯞꯂꯦ ꯍꯥꯏꯔꯒ ꯃꯆꯤꯜ ꯑꯗꯨꯗ ꯀꯟꯅ ꯀꯟꯅ ꯀꯧ ꯀꯧꯗꯨꯅ ꯀꯞꯂꯤ꯫ "ꯅꯃꯥ ꯅꯆꯥꯕꯨ ꯊꯤꯕꯗ ꯋꯥꯔꯦꯗꯀꯣ ꯑꯩꯗꯤ ꯑꯃꯝꯕ ꯅꯨꯃꯤꯗꯥꯡꯒꯤ ꯃꯇꯝ ꯑꯁꯤꯗ꯫ ꯆꯤꯡꯃꯅꯨ ꯂꯥꯡꯂꯦꯟ, ꯑꯃꯨꯛꯇꯗꯤ ꯊꯣꯔꯛꯂꯣ ꯀꯩꯗꯧꯕꯒꯤ?" ꯑꯁꯨꯝꯅ ꯃꯆꯤꯜ ꯑꯗꯨꯗ ꯈꯪꯍꯧꯗꯅ ꯆꯤꯡꯃꯅꯨ ꯂꯥꯡꯂꯦꯟ ꯍꯥꯏꯗꯨꯅ ꯁꯣꯟꯊꯣꯛꯈꯤꯕꯗꯨꯗ ꯆꯤꯡꯃꯅꯨ ꯂꯥꯡꯂꯦꯟ ꯈꯪꯏ꯫ ꯀꯤꯅ ꯂꯩꯔꯝꯕꯗꯒꯤ ꯅꯨꯡꯁꯥ ꯑꯃꯣꯝ ꯑꯃꯒꯨꯝ ꯃꯇꯨ ꯃꯃꯥꯜ ꯑꯗꯨ ꯈꯤꯡꯒꯠꯂꯛꯏ, ꯐꯨꯛ ꯂꯥꯎꯅ ꯍꯧꯒꯠꯂꯛꯏ꯫ ꯑꯃꯥꯏꯕ ꯇꯣꯂꯦꯟ ꯍꯥꯏꯕꯗꯨ ꯍꯧꯖꯤꯛꯇꯤ ꯃꯍꯥꯛꯅ ꯈꯪꯂꯤ꯫ ꯑꯗꯨꯕꯨ ꯊꯥꯡꯅꯕ ꯃꯤꯀꯨꯞꯇ ꯁꯨꯡꯁꯣꯏ ꯁꯣꯏꯗꯅ ꯇꯤꯟꯃꯨ ꯂꯥꯏꯃꯨ ꯑꯗꯨꯅ ꯃꯍꯥꯛꯀꯤ ꯃꯄꯨꯔꯣꯏꯕꯒꯤ ꯂꯥꯡꯑꯣ ꯂꯥꯡꯗꯥꯏ ꯂꯧꯔꯒ ꯀꯥꯎꯊꯣꯛꯄ ꯌꯥꯅꯕ ꯌꯥꯔꯧ ꯂꯥꯡꯊꯥꯛꯄꯨ ꯑꯣꯏꯔꯝꯒꯅꯤ ꯍꯥꯏꯗꯨꯅꯁꯨ ꯑꯃꯨꯛ ꯈꯜꯂꯗꯨꯅ ꯃꯇꯨ ꯃꯃꯥꯟ ꯈꯤꯡꯅ ꯅꯣꯡꯁꯥ ꯑꯃꯃꯝꯒꯨꯝ ꯍꯧꯒꯠꯂꯛꯂꯝꯕꯗꯨ ꯑꯃꯨꯛ ꯇꯨꯃꯤꯟꯅ ꯃꯆꯤ ꯑꯗꯨꯗ ꯐꯝꯅ ꯋꯥ ꯂꯥꯟ ꯉꯥꯡꯕ ꯌꯥꯗꯦ, ꯊꯣꯛꯄ ꯌꯥꯗꯦ ꯍꯥꯏꯗꯨꯅ ꯃꯊꯟꯇ ꯃꯉꯛꯀ ꯍꯥꯏ꯫ "ꯅꯃꯥ ꯅꯆꯥꯒꯤ ꯂꯤꯈꯨꯜ ꯊꯤꯕꯗ ꯑꯩꯗꯤ ꯋꯥꯔꯦꯗꯀꯣ, ꯆꯤꯡꯃꯅꯨ ꯂꯥꯡꯂꯦꯟ꯫ ꯁꯨꯛꯂꯕ ꯀꯅꯥ ꯂꯩꯇ꯭ꯔꯕ ꯎꯃꯪ ꯑꯁꯤꯗ ꯃꯤꯅꯨꯡꯁꯤ ꯌꯥꯎꯗ꯭ꯔꯕ ꯑꯩꯅ ꯊꯝꯕꯤꯔꯝꯕ, ꯃꯤꯔꯥꯏꯔꯝꯕ ꯏꯆꯥꯃꯛ ꯎꯅꯕ ꯃꯇꯝꯗ ꯐꯥꯎꯕ ꯑꯩꯅ ꯅꯍꯥꯛꯀꯤ ꯅꯅꯥꯛꯇ ꯂꯥꯛꯄ ꯉꯝꯈꯤꯗꯕ ꯑꯩꯁꯤꯕꯨ ꯀꯌꯥꯒꯤ ꯃꯇꯤꯛ ꯐꯠꯈꯤꯗ꯭ꯔꯕ ꯃꯄꯥꯅꯣ ꯅꯍꯥꯛꯀꯤ ꯅꯄꯨꯔꯣꯏꯕꯅ꯫ ꯅꯍꯥꯛꯄꯨ ꯃꯤꯔꯥꯏꯔꯨꯕꯒꯤ ꯃꯍꯩ ꯑꯩꯅ ꯁꯨꯡꯁꯣꯏ ꯁꯣꯏꯗꯅ ꯅꯣꯡꯃꯗꯤ ꯐꯪꯈꯤꯒꯅꯤ꯫" ꯍꯤꯛꯅ ꯍꯤꯛꯅ ꯑꯃꯥꯏꯕ ꯇꯣꯂꯦꯟ ꯃꯈꯨꯠ ꯑꯅꯤꯃꯛꯇꯨ ꯈꯨꯇꯨꯝꯅ ꯁꯨꯗꯨꯅ ꯀꯞꯂꯤ꯫ ꯑꯗꯨꯕꯨ ꯆꯤꯡꯃꯅꯨ ꯂꯥꯡꯂꯦꯟ ꯃꯇꯥꯡ ꯑꯁꯤꯗꯗꯤ ꯊꯃꯣꯏ ꯁꯣꯊꯕ ꯅꯧꯊꯕ ꯌꯥꯗ꯭ꯔꯤꯕꯅꯤ꯫ ꯈꯣꯌꯨꯝ ꯂꯥꯏꯅ ꯃꯈꯣꯏꯕꯨ ꯃꯄꯥꯜ ꯀꯧꯊꯣꯛ ꯌꯥꯅꯕꯒꯤꯗꯃꯛꯇ ꯌꯥꯔꯧ ꯂꯥꯡꯊꯥꯛꯂꯝꯕꯁꯨ ꯌꯥꯏ ꯈꯟꯗꯨꯅ ꯇꯨꯃꯤꯟꯅ ꯃꯍꯥꯛ ꯂꯩ꯫ ꯑꯗꯨꯕꯨ ꯍꯥꯏꯔꯛꯂꯤꯕ, ꯉꯥꯡꯂꯛꯂꯤꯕ ꯈꯣꯟꯖꯦꯜ ꯑꯁꯤ ꯑꯃꯥꯏꯕ ꯇꯣꯂꯦꯟꯒꯤꯅꯤ ꯍꯥꯏꯗꯨꯅ ꯈꯪꯏ꯫ ꯁꯤꯖꯤꯟꯅꯔꯛꯂꯤꯕ ꯋꯥꯍꯩꯁꯤꯡ ꯑꯗꯨꯅ ꯃꯍꯥꯛꯀꯤ ꯃꯊꯃꯣꯏꯗ ꯇꯦꯃꯦꯟ ꯇꯥꯅ ꯇꯥꯁꯨꯝꯅ ꯊꯤꯟꯕꯒꯨꯝꯅ ꯇꯠꯇꯅ ꯆꯩꯅꯥꯈꯣꯜꯗꯤ ꯐꯥꯎꯔꯤꯕꯅꯤ꯫ ꯑꯗꯨꯕꯨ ꯀꯔꯤꯁꯨ ꯍꯥꯏꯗ ꯇꯥꯛꯇꯅ ꯇꯨꯃꯤꯟꯅ ꯂꯩꯈ꯭ꯔꯦ꯫ ꯎꯆꯥꯜ ꯃꯩꯔꯥ ꯊꯥꯜꯂꯝꯕꯗꯨꯁꯨ ꯆꯤꯡꯃꯅꯨ ꯂꯥꯡꯂꯦꯟꯅ ꯃꯩꯔꯥꯗꯨ ꯐꯨꯠ ꯂꯥꯎ ꯃꯨꯊꯠꯈ꯭ꯔꯦ꯫ ꯄꯨꯡꯃꯝ ꯃꯝꯃꯤ ꯃꯐꯝ ꯑꯗꯨ꯫ ꯐꯤꯖꯤꯗꯒꯤ ꯃꯉꯥꯜ ꯈꯖꯤꯛ ꯈꯖꯤꯛ ꯊꯣꯔꯛꯂꯤꯕ, ꯐꯤꯖꯤꯗꯒꯤ ꯃꯉꯥꯜ ꯈꯖꯤꯛ ꯈꯖꯤꯛ ꯊꯣꯔꯛꯂꯤꯕ ꯇꯅꯜ ꯃꯉꯥꯜꯒꯨꯝ ꯈꯞꯂꯕꯗꯨꯅ ꯈꯖꯤꯛ ꯈꯖꯤꯛꯇꯤ ꯉꯥꯜꯂꯤ꯫ ꯃꯆꯥꯅꯤꯄꯥꯒꯤ ꯃꯁꯥꯗꯨꯁꯨ ꯐꯤ ꯄꯨꯝꯅꯃꯛ ꯌꯣꯝꯁꯤꯟꯈꯤꯕꯅꯤꯅ ꯃꯍꯥꯛꯀꯤ ꯃꯈꯨꯠꯃꯛꯇꯗ ꯂꯩ ꯄꯥꯏꯕ ꯈꯣꯌꯨꯝ ꯂꯥꯏꯒꯤ ꯊꯋꯥꯏ ꯄꯨꯡ ꯂꯩꯔꯤꯕꯗꯨ ꯃꯗꯨꯒꯤ ꯃꯉꯥꯜꯗꯤ ꯐꯨꯗꯣꯔꯛꯇ꯭ꯔꯦ꯫ ꯀꯩꯗꯧꯔꯨꯅꯤ, ꯈꯥꯝꯕꯤ ꯃꯩ ꯑꯁꯤ ꯊꯥꯜꯂꯤ ꯍꯥꯏꯗꯅ ꯃꯗꯨꯒꯤ ꯇꯝꯊꯤꯔꯕ ꯈꯣꯌꯨꯝ ꯑꯗꯨꯗꯤ ꯈꯥꯝꯕꯤ ꯃꯩ ꯑꯁꯦꯡꯕꯗ ꯐꯥꯎꯕ ꯃꯍꯥꯛꯇꯤ ꯆꯪꯕ ꯉꯝꯃꯤ꯫ ꯑꯃꯝꯕꯁꯤꯗ ꯇꯨꯃꯤꯟꯅ ꯂꯩꯔꯒꯦ꯫ ꯀꯤꯕꯨ ꯀꯤꯁꯤꯜꯂꯛꯂꯦꯗ꯫ ꯃꯐꯝ ꯑꯁꯤꯗ ꯏꯃꯥꯡꯁꯤꯗ ꯂꯦꯞꯂꯛꯂꯒꯅ ꯀꯝꯗꯧꯕ? ꯑꯩ ꯃꯇꯥꯡ ꯑꯁꯤꯗ ꯄꯨꯛꯅꯤꯡ ꯁꯣꯟꯊꯕ ꯌꯥꯗꯦ꯫ ꯑꯩꯒꯤ ꯏꯆꯥꯒꯤꯗꯃꯛ ꯈꯜꯂꯒ ꯑꯩ ꯊꯋꯥꯏ ꯊꯥꯔꯕꯁꯨ ꯊꯥꯒꯅꯤ꯫ ꯑꯁꯨꯝꯅ ꯃꯕꯨꯛꯅꯤꯡꯗ ꯆꯞ ꯌꯨꯡꯅ ꯂꯦꯞꯄꯒ ꯂꯩꯈ꯭ꯔꯦ꯫ ꯑꯃꯔꯣꯝꯗꯅ ꯑꯃꯥꯏꯕ ꯇꯣꯂꯦꯟ ꯑꯗꯨ ꯑꯉꯥꯎꯕ ꯎꯃꯨꯒꯨꯝ ꯆꯤꯡ ꯑꯁꯤ ꯑꯃꯨꯛ ꯂꯥꯜꯂ ꯂꯥꯎ ꯂꯥꯎꯗꯨꯅ ꯂꯣꯈꯥ ꯑꯗꯣꯝꯗ ꯀꯨꯝꯊꯈꯤꯕꯗꯨꯗ ꯆꯤꯡꯃꯅꯨ ꯂꯥꯡꯂꯦꯟ ꯑꯁꯤꯅ ꯋꯥꯈꯜꯗ ꯑꯃꯨꯛ ꯈꯜꯂꯤ, "ꯑꯣ, ꯃꯁꯤ ꯐꯠꯇꯕ ꯈꯣꯌꯨꯝ ꯂꯥꯏꯗꯨ ꯑꯣꯏꯗꯤ ꯑꯣꯏꯔꯝꯒꯗꯕ ꯃꯥꯟꯗ꯭ꯔꯤ꯫ ꯑꯁꯨꯛꯄ ꯂꯣꯛ ꯑꯁꯣꯝꯅ ꯃꯈꯣꯜ ꯑꯁꯤ ꯁꯨꯝ ꯇꯥꯝꯈꯤꯕꯒꯨꯝ ꯇꯧ꯫ ꯂꯝꯂꯩ ꯃꯍꯦꯂꯣꯏꯅꯒ ꯂꯪꯉꯣ ꯂꯪꯗꯥꯏ ꯂꯧꯔꯒ ꯑꯩꯕꯨ ꯀꯧꯊꯣꯛꯅꯒ ꯍꯣꯠꯅꯔꯤꯕ ꯖꯥꯠꯂꯥ? ꯈꯪꯗ꯭ꯔꯦꯗ ꯇꯧꯔꯤꯕꯁꯤ꯫ ꯇꯥꯏꯕꯪ ꯃꯤꯑꯣꯏꯕ ꯑꯣꯏꯅ ꯄꯣꯛꯂꯤꯕꯁꯤꯃꯨꯛ ꯁꯣꯟꯕ ꯂꯩꯇ꯭ꯔꯕ ꯖꯥꯠꯅꯤꯗꯀꯣ ꯎꯃꯪ ꯋꯥꯃꯪꯗꯗꯤ꯫ ꯊꯋꯥꯏ ꯄꯥꯟꯕ ꯖꯤꯕꯁꯤꯡꯗꯤ ꯎꯃꯪ ꯋꯥꯃꯪ ꯑꯁꯤꯗ ꯃꯁꯥ ꯇꯦꯛꯈꯠꯅ ꯀꯌꯥꯗ ꯅꯨꯡꯉꯥꯏꯅ ꯂꯩꯅꯔꯤ꯫ ꯑꯩꯈꯣꯏꯒꯤꯗꯤ ꯑꯏꯪꯕꯗꯒꯤ ꯈꯥꯡꯅꯕ ꯐꯤꯔꯣꯜ ꯃꯇꯤꯛ ꯆꯥꯅ ꯂꯩꯇꯕꯁꯨ ꯌꯥꯗꯦ꯫ ꯆꯥꯅꯕ ꯆꯤꯟꯖꯥꯛ ꯌꯣꯇꯣꯟ ꯇꯧꯗ꯭ꯔꯕꯁꯨ ꯌꯥꯗꯦ꯫ ꯇꯨꯝꯐꯝ ꯍꯤꯞꯐꯝ ꯑꯁꯤ ꯂꯨ ꯅꯥꯟꯕꯗ ꯇꯨꯝꯗ꯭ꯔꯕꯁꯨ ꯌꯥꯗꯦ꯫ ꯃꯥꯂꯦꯝ ꯇꯥꯏꯕꯪꯄꯥꯜ ꯑꯁꯤꯗꯒꯤ ꯇꯥꯏꯕꯪ ꯃꯤꯑꯣꯏꯕ ꯑꯩꯈꯣꯏ ꯑꯁꯤꯕꯨ ꯍꯧꯔꯛꯇꯕ ꯖꯥꯠꯂꯥ ꯍꯥꯏꯗꯨꯅ ꯋꯥꯈꯜ ꯑꯗꯨꯗ ꯃꯑꯣꯟ ꯃꯑꯣꯟꯁꯨ ꯈꯜꯂꯤ ꯑꯉꯥꯎꯕꯤ ꯑꯃꯕꯨ꯫ ꯃꯇꯝꯗꯤ ꯂꯦꯞꯄ ꯂꯩꯇꯅ ꯆꯠꯈꯤ꯫ ꯑꯍꯤꯡꯒꯤ ꯃꯇꯝ ꯍꯥꯏꯕꯗꯨ ꯑꯣꯏꯁꯤꯟꯈꯤ꯫ ꯃꯃꯥ ꯃꯆꯥ ꯑꯗꯨꯁꯨ ꯎ ꯑꯅꯤ ꯀꯥꯔꯛ ꯑꯗꯨꯗ ꯑꯗꯨꯃꯛ ꯉꯥꯊꯔꯒ ꯇꯨꯝꯊꯈ꯭ꯔꯕ ꯑꯣꯏ꯫ ꯑꯉꯥꯡ ꯑꯗꯨꯁꯨ ꯆꯦꯛꯃꯣꯛ ꯂꯥꯎꯗꯦ꯫ ꯃꯃꯥꯅ ꯉꯁꯥꯏ ꯍꯥꯏꯈꯤꯕ ꯁꯤꯟꯅꯈꯤꯕꯗꯨ ꯅꯤꯡꯁꯤꯡꯅ ꯉꯥꯛꯅ ꯆꯠꯄꯒꯨꯝꯅꯁꯨ ꯇꯧꯏ꯫ ꯑꯍꯤꯡꯒꯤ ꯃꯇꯝ ꯑꯁꯤꯗ ꯉꯥꯎꯔꯦ ꯑꯃꯥꯏꯕ ꯇꯣꯂꯦꯜ ꯑꯗꯨꯗꯤ꯫ ꯂꯣꯛ ꯑꯈꯨꯕ ꯂꯝꯕꯤ ꯑꯗꯨꯗ ꯉꯁꯥꯏ ꯃꯇꯝ ꯈꯔ ꯉꯜꯂꯤꯉꯩ ꯃꯇꯝꯗꯨꯗꯒꯤ ꯑꯗꯨꯃꯛ ꯂꯦꯞꯇꯅ ꯆꯠꯂꯤ꯫ ꯃꯆꯤꯜ ꯑꯗꯨꯗꯁꯨ ꯆꯤꯡ ꯃꯅꯨ ꯂꯥꯡꯂꯦꯟ ꯑꯗꯨꯕꯨ ꯁꯣꯟꯅ ꯃꯍꯥꯛ ꯇꯧꯈꯤꯕꯁꯤꯡ ꯑꯗꯨꯕꯨ ꯅꯤꯡꯁꯤꯡꯅ ꯀꯞꯂꯤ꯫ ꯃꯍꯥꯛꯀꯤ ꯃꯁꯥꯗ ꯃꯍꯥꯛꯅ ꯆꯠꯂꯤꯕꯁꯤꯕꯨ ꯀꯔꯥꯏꯗꯅꯣ, ꯈꯣꯡꯗꯥꯔꯤꯕꯁꯤꯕꯨ ꯀꯔꯣꯝꯗꯅꯣ ꯍꯥꯏꯕꯗꯨ ꯀꯔꯤꯁꯨ ꯈꯪꯖꯗꯦ꯫ ꯇꯔꯪ ꯃꯔꯪ ꯑꯃꯗ ꯄꯨꯔꯤ꯫ ꯊꯃꯣꯏ ꯃꯆꯦꯠ ꯇꯥꯅ ꯀꯥꯏꯈ꯭ꯔꯕꯅꯤ ꯑꯃꯥꯏꯕ ꯇꯣꯔꯦꯟ꯫ ꯑꯗꯨꯕꯨ ꯃꯍꯥꯛꯅ ꯍꯧꯖꯤꯛ ꯀꯨꯝꯊꯔꯤꯕ ꯂꯣꯛꯂꯝ ꯑꯁꯤꯗꯤ ꯑꯁꯨꯝ ꯑꯁꯨꯝ ꯈꯖꯤꯛꯇꯒꯤ ꯁꯨꯛꯆꯤꯜꯂꯛ, ꯑꯁꯨꯝ ꯑꯁꯨꯝ ꯁꯨꯖꯤꯜꯂꯛ, ꯈꯨꯁꯨ ꯑꯗꯨꯃꯛ ꯈꯨꯖꯤꯜꯂꯛ, ꯑꯃꯝꯕꯗꯨꯅ ꯊꯟꯈ꯭ꯔꯕꯅꯤ꯫ ꯃꯍꯥꯛꯀꯤ ꯃꯈ꯭ꯋꯥꯡ ꯌꯦꯠ ꯊꯪꯕꯗꯨꯗ ꯌꯦꯠꯂꯤꯕ ꯌꯣꯠꯂꯤꯡ ꯌꯥꯏꯃꯩꯔꯦꯜ ꯁꯤꯔꯣꯡꯕꯗꯨꯒꯤ ꯃꯉꯥꯜ ꯊꯪꯈꯨꯝꯗꯒꯤ ꯈꯔ ꯈꯖꯤꯛ ꯐꯨꯗꯣꯔꯛꯄꯗꯨꯒꯤ ꯃꯉꯥꯜꯗꯨꯗ ꯃꯍꯥꯛꯅ ꯈꯣꯡꯗꯥꯗꯨꯅ ꯆꯠꯂꯤꯕ꯫ ꯃꯇꯝ ꯑꯁꯤꯗ ꯑꯃꯥꯏꯕ ꯇꯣꯂꯦꯟꯅꯗꯤ ꯃꯍꯥꯛ ꯃꯁꯥꯃꯛꯅ ꯈꯪꯖꯗ꯭ꯔꯕꯁꯨ, ꯃꯍꯥꯛꯅ ꯍꯦꯛ ꯆꯠꯂꯤꯕ ꯂꯣꯛꯂꯝ ꯑꯗꯨꯒꯤ ꯃꯄꯥꯜꯗ ꯍꯦꯛ ꯌꯦꯡꯕꯗ ꯇꯥꯏꯕꯪ ꯃꯤꯑꯣꯏꯕꯒꯤ ꯃꯥꯟꯕ ꯃꯑꯣꯡ ꯑꯃꯗ ꯈꯤꯜꯂꯒ ꯃꯉꯣꯟꯗ ꯃꯃꯤꯠ ꯂꯪꯇ꯭ꯔꯤꯛ ꯂꯪꯅ ꯄꯥꯡꯂꯒ ꯃꯈꯣꯡ ꯌꯥꯟꯊꯔꯒ ꯐꯝꯂꯒ ꯂꯩꯔꯤ꯫ ꯇꯣꯂꯦꯟ ꯃꯗꯨꯒ ꯊꯑꯣꯏꯅꯉꯥꯏ ꯎꯗꯦ꯫ ꯃꯍꯥꯛ ꯃꯆꯤꯟ ꯑꯗꯨꯗ ꯁꯤꯡ ꯃꯅꯨ ꯂꯥꯡꯂꯦꯟꯕꯨ ꯁꯣꯜꯂꯒ ꯍꯧꯈꯤꯕꯁꯤꯡ ꯑꯗꯨꯕꯨ ꯅꯤꯡꯁꯤꯡꯅ ꯂꯩꯔꯤ꯫ ꯑꯗꯨꯕꯨ ꯃꯍꯥꯛ ꯃꯐꯝ ꯑꯗꯨ ꯌꯧꯔꯝꯗꯥꯏꯗ ꯈꯨꯗꯤ ꯈꯛ ꯂꯥꯎꯅ ꯊꯤ꯫ ꯈꯨꯗꯤ ꯍꯦꯛ ꯊꯤꯈꯤꯕꯒ ꯃꯍꯥꯛꯀꯤ ꯃꯈꯣꯡ ꯌꯦꯠ ꯊꯪꯕ ꯈꯣꯡꯕꯤꯗꯣ ꯃꯌꯥ ꯊꯧꯔꯕ, ꯃꯁꯤꯜ ꯇꯨꯝꯂꯕ ꯅꯨꯡ ꯑꯃꯗ ꯁꯨꯖꯟꯗꯅ ꯏ ꯊꯣꯛꯂꯕ ꯑꯣꯏ꯫ ꯃꯁꯥꯗꯒꯤ ꯈꯣꯡꯕꯤꯗꯒꯤ ꯊꯣꯔꯛꯂꯤꯕ ꯏ ꯑꯗꯨꯅ ꯂꯦꯞꯄ ꯂꯩꯇꯅ ꯂꯤꯔꯤ ꯂꯤꯔꯤ ꯆꯦꯟꯊꯔꯤꯕ ꯏꯆꯦꯜ ꯑꯗꯨꯗ ꯇꯤꯟꯅ ꯏ ꯑꯗꯨ ꯆꯥꯏꯊꯣꯛꯂꯤ꯫ ꯆꯩꯅꯥꯈꯣꯜ ꯑꯗꯨꯕꯨ ꯈꯥꯡꯅ ꯃꯍꯥꯛꯀꯤ ꯇꯧꯖꯈꯤꯕꯁꯤꯡ ꯑꯗꯨꯒꯤ ꯈꯔ ꯈꯖꯤꯛ, ꯃꯍꯥꯛꯀꯤ ꯇꯧꯖꯔꯨꯕ ꯃꯍꯥꯛꯀꯤ ꯃꯔꯥꯜꯁꯤꯡ ꯑꯗꯨꯕꯨ ꯈꯔ ꯈꯖꯤꯛ ꯈꯥꯡꯕ ꯉꯝꯕꯒꯨꯝ ꯇꯧ꯫ ꯃꯃꯤꯠ ꯑꯗꯨ ꯆꯦꯠꯅ ꯎꯏꯁꯟꯅ ꯅꯣꯡꯃꯗꯣ ꯑꯇꯤꯌꯥ ꯊꯛꯇ ꯑꯣꯟꯈꯠꯂꯒ ꯆꯤꯡ ꯃꯅꯨ ꯂꯥꯡꯂꯦꯟ ꯍꯥꯏꯗꯅ ꯇꯞꯅ ꯁꯣꯜꯂꯤ꯫ ꯃꯃꯥꯏꯗꯣ ꯑꯃꯨꯛ ꯊꯥꯡꯊꯔꯛꯄ ꯃꯇꯝꯗ ꯃꯍꯥꯛꯀꯤ ꯍꯦꯛ ꯃꯃꯥꯡꯗ ꯆꯠꯂꯤꯕ ꯂꯣꯛꯂꯝ ꯑꯁꯤ ꯃꯇꯥꯏꯔꯣꯝꯗ ꯃꯈꯣꯡ ꯁꯥꯡꯅ ꯌꯥꯟꯊꯔꯒ ꯃꯃꯤꯠ ꯇꯔꯪ ꯄꯥꯡꯂꯒ ꯃꯁꯛ ꯃꯑꯣꯡ ꯑꯗꯨꯅ ꯃꯨꯁꯤꯟ ꯃꯨꯔꯒ ꯃꯑꯣꯡ ꯑꯃꯗ ꯈꯤꯜꯂꯒ ꯐꯝꯃꯒ ꯂꯩꯔꯤꯕꯗꯨ ꯎꯔꯦ꯫ ꯃꯗꯨ ꯎꯕꯗ ꯑꯃꯥꯏꯕ ꯇꯣꯂꯦꯟ ꯃꯁꯥꯗ ꯀꯔꯤꯒꯨꯝꯕ ꯑꯃꯗꯤ ꯄꯣꯛꯏ, ꯁꯃꯤꯜ ꯑꯃꯗꯤ ꯐꯪꯏ꯫ ꯊꯣꯏꯅ ꯑꯀꯤꯕꯗꯤ ꯃꯉꯣꯟꯗ ꯄꯣꯛꯇꯦ꯫ ꯇꯞꯅ ꯇꯞꯅ ꯁꯛꯐꯝ ꯑꯗꯨꯒꯤ ꯃꯅꯥꯛꯇ ꯆꯪꯁꯤꯜꯂꯤ꯫ ꯁꯨꯝ ꯁꯨꯝ ꯆꯪꯁꯤꯜꯂꯛꯄꯗ ꯃꯥꯒꯤ ꯌꯣꯠꯂꯤꯡ ꯌꯥꯏꯃꯩꯔꯦꯜ ꯁꯤꯔꯣꯡꯕꯗꯨꯒꯤ ꯃꯉꯥꯜ ꯑꯗꯨꯅ ꯃꯁꯛꯇꯨ ꯈꯖꯤꯛ ꯈꯖꯤꯛ ꯎꯕ ꯐꯪꯂꯛꯂꯤ꯫ ꯁꯛꯇꯝ ꯑꯗꯨꯗꯤ ꯑꯇꯩ ꯀꯅꯥꯒꯤ ꯁꯛꯐꯝ ꯑꯣꯏꯔꯝꯗ꯭ꯔꯤ꯫ ꯂꯩꯈꯤꯗ꯭ꯔꯤꯕꯤ ꯃꯍꯥꯛꯀꯤ ꯃꯃꯥ ꯊꯔꯤꯛꯊꯥꯒꯤ ꯑꯀꯤꯕ ꯐꯪꯂꯕ ꯁꯛꯇꯝꯗꯨ, ꯃꯁꯝ ꯑꯗꯨ ꯏꯐꯥ ꯐꯥꯔꯒ ꯃꯃꯥꯏꯗꯨꯅ ꯈꯥꯝꯇꯦꯛꯂꯕ, ꯇꯥꯏꯐꯦꯠ ꯇꯥꯔꯕ ꯃꯆꯤꯟ ꯃꯌꯥ ꯀꯥꯗꯨꯅ ꯂꯩꯅꯥꯡ ꯑꯣꯏ ꯏꯇꯩ ꯇꯩꯔꯒ ꯃꯃꯤꯠ ꯂꯥꯎꯅ ꯄꯥꯡꯂꯒ ꯃꯅꯥꯇꯣꯟ ꯇꯪꯈꯥꯏ ꯑꯃꯗꯤ ꯍꯟꯅ ꯃꯔꯦꯡ ꯃꯔꯦꯡ ꯆꯠꯅ ꯐꯝꯃꯒ ꯂꯩꯔꯤꯕꯗꯨ ꯎꯔꯦ꯫ ꯇꯣꯂꯦꯟ ꯍꯥꯏꯁꯨ ꯍꯥꯏꯕꯅꯤ, ꯑꯄꯣꯛꯄꯤ ꯃꯃꯥꯒꯤ ꯁꯤꯈ꯭ꯔꯕ ꯁꯛꯇꯝ ꯑꯗꯨ ꯇꯝꯊꯤꯔꯕ ꯃꯑꯣꯡ ꯑꯃꯗ ꯂꯩꯔꯝꯕꯗꯨꯗꯗꯤ ꯃꯆꯥ ꯀꯅꯥꯅꯗꯤ ꯇꯨ ꯆꯨꯡꯂꯣꯏ꯫ ꯈꯪꯄ꯭ꯔꯦꯛ ꯈꯪꯅ ꯃꯁꯥꯗ ꯇꯨ ꯆꯨꯡꯕ ꯄꯣꯛꯏ, ꯐꯅ ꯀꯤꯗꯕ ꯑꯃꯥꯏꯕ ꯑꯃ ꯑꯣꯏꯔꯕꯁꯨ꯫ ꯇꯨꯡ ꯑꯗꯣꯝꯗ ꯈꯣꯡꯐꯝ ꯑꯅꯤꯗꯤ ꯍꯜꯂꯤ꯫ ꯈꯣꯡꯐꯝ ꯑꯍꯨꯝ ꯁꯨꯅ ꯇꯨꯡꯗ ꯍꯦꯛ ꯍꯟꯒꯦ ꯇꯧꯕꯒ ꯃꯈꯣꯡ ꯑꯗꯨ ꯇꯥꯞ ꯐꯥꯏ꯫ ꯃꯁꯥꯅ ꯋꯥꯈꯜ ꯑꯁꯤ ꯐꯥꯊꯖꯅꯕ, ꯂꯥꯛꯁꯤꯟꯖꯅꯕ ꯍꯣꯠꯅꯩ꯫ ꯃꯆꯤꯟ ꯃꯌꯥꯒꯗꯣ ꯊꯛ ꯊꯛ ꯅꯤꯛꯄꯒꯨꯝ ꯇꯧꯏ꯫ ꯃꯍꯥꯛꯀꯤ ꯅꯨꯡꯂꯣꯟꯗ ꯌꯥꯎꯔꯤꯕ ꯃꯤꯀꯣꯛ ꯃꯤꯔꯦꯜ ꯄꯨꯡ ꯃꯌꯣꯜ ꯁꯤꯗꯕꯒꯤ ꯊꯋꯥꯏ ꯃꯤꯔꯦꯜ ꯑꯃꯗꯤ ꯃꯣꯔꯦꯡ ꯆꯤꯡꯂꯥꯏꯗꯨꯅ ꯑꯃꯥꯏꯕ ꯇꯣꯂꯦꯟꯒꯤ ꯏꯟꯗ꯭ꯔꯤ ꯑꯁꯤꯗ ꯊꯧꯖꯤꯟꯅ ꯃꯄꯥꯡꯒꯜ ꯍꯥꯞꯅꯕ ꯍꯥꯏꯗꯨꯅ ꯀꯟꯅꯗꯤ ꯍꯣꯠꯅꯔꯤ꯫ ꯑꯗꯨꯕꯨ ꯑꯃꯥꯏꯕ ꯇꯣꯂꯦꯟ ꯃꯃꯥꯒꯤ ꯃꯑꯣꯡ ꯃꯇꯧ ꯇꯝꯊꯤꯔꯕ ꯁꯑꯣꯡ ꯑꯗꯨ ꯎꯕꯗ ꯃꯍꯥꯛ ꯃꯁꯥꯁꯤ ꯃꯄꯥꯡꯒꯜ ꯁꯨꯝꯊꯕꯒꯨꯝ ꯇꯧꯏ꯫ ꯃꯆꯤꯟ ꯃꯈꯥꯗꯨ ꯊꯛ ꯊꯛ ꯅꯤꯛꯂꯒ ꯃꯈꯣꯡ ꯈꯣꯡꯐꯝ ꯑꯍꯨꯝ ꯁꯨꯕ ꯍꯟꯗꯣꯛꯀꯗꯕꯗꯨ ꯈꯥꯡꯂꯒ ꯂꯩ꯫ ꯀꯔꯤꯒꯨꯝꯕ ꯃꯍꯥꯛꯅ ꯇꯨꯡ ꯑꯗꯣꯝꯗ ꯈꯣꯡꯐꯝ ꯑꯍꯨꯝꯂꯛ ꯍꯦꯛ ꯍꯟꯈꯤꯕ ꯇꯥꯔꯕꯗꯤ ꯃꯃꯥꯡꯗ ꯎꯔꯤꯕꯁꯤꯅ ꯃꯍꯥꯛ ꯂꯥꯛꯁ ꯈꯨꯗꯨꯝ ꯆꯟꯈꯤꯒꯗꯧꯔꯤꯕꯅꯤ꯫ ꯃꯁꯤ ꯈꯪꯕꯅ ꯑꯃꯥꯏꯕ ꯑꯃ ꯑꯣꯏꯕꯅ ꯃꯍꯥꯛ ꯈꯣꯡꯐꯝ ꯑꯍꯨꯝꯗꯤ ꯍꯟꯗꯦ꯫ ꯑꯍꯨꯝ ꯍꯦꯛ ꯍꯟꯒꯦ ꯇꯧꯕꯒ ꯃꯈꯣꯡ ꯑꯗꯨ ꯃꯃꯥꯡꯗ ꯑꯣꯏꯅ ꯊꯥꯔꯒ ꯈꯣꯡꯀꯥꯞ ꯑꯃꯃꯨꯛ ꯀꯥꯈꯠꯂꯤ꯫ ꯏꯁꯤꯡ ꯑꯗꯨꯗ ꯄꯨꯗ꯭ꯔꯨꯞ ꯄꯨꯗ꯭ꯔꯨꯞꯇꯤ ꯂꯥꯎꯔꯤꯕ ꯃꯍꯥꯛꯅ ꯆꯠꯂꯤ꯫ ꯃꯃꯤꯠ ꯑꯗꯨ ꯈꯞꯇꯒꯩ ꯃꯍꯥꯛ ꯃꯨꯟꯅ ꯑꯀꯤꯕ ꯐꯤꯕꯝ ꯑꯣꯏꯔꯕꯁꯨ ꯌꯦꯡꯂꯒ ꯂꯩ꯫ ꯃꯁꯥꯗꯤ ꯏꯟꯗ꯭ꯔꯤ ꯆꯦꯡ ꯈꯩꯕꯒꯨꯝꯅ ꯈꯩꯔꯕꯅꯤ꯫ ꯃꯇꯝ ꯑꯁꯤꯗ ꯈꯪꯍꯧꯗꯅ ꯅꯨꯡꯄꯥꯛ ꯑꯗꯨꯗ ꯐꯝꯃꯒ ꯍꯧꯖꯤꯛꯇ ꯂꯩꯔꯝꯕꯗꯨ ꯀꯔꯝꯅ ꯀꯔꯝ ꯇꯧꯔꯤꯕꯅꯣ ꯈꯪꯗꯦ, ꯃꯃꯤ ꯇꯞꯅ ꯁꯥꯡꯈꯤꯔꯝꯃꯤ꯫ ꯇꯣꯂꯦꯟ ꯃꯈꯨꯠ ꯑꯅꯤꯗꯨꯅ ꯃꯃꯥꯏꯗꯨ ꯅꯥꯟꯊꯩ꯫ ꯃꯁꯤꯜ ꯑꯗꯨꯗ ꯀꯔꯤꯒꯨꯝꯕ ꯂꯩꯋꯥ ꯑꯃꯁꯨ ꯁꯣꯜꯂꯒ ꯃꯁꯥ ꯄꯨꯝꯅꯃꯛ ꯅꯥꯟꯊꯖꯩ꯫ ꯐꯅ ꯍꯥꯏ ꯁꯥꯕꯅꯤ, ꯅꯨꯃꯤꯗꯥꯡ ꯑꯍꯤꯡꯒꯤ ꯃꯇꯝ ꯍꯥꯏꯕꯁꯤ ꯈꯣꯏꯌꯨꯝ ꯐꯠꯇꯕꯁꯤꯡꯒꯤꯗꯤ ꯃꯈꯣꯏꯒꯤꯗꯤ ꯍꯩꯅꯖꯕꯤ ꯃꯄꯥꯡꯒꯜ ꯐꯨꯗꯣꯛꯄ ꯉꯝꯕ ꯃꯇꯝ꯫ ꯑꯃꯥꯏꯕ ꯇꯣꯂꯦꯟ ꯍꯧꯖꯤꯛꯀꯤꯗꯨ ꯀꯔꯝꯕ ꯃꯈꯜꯒꯤ ꯈꯣꯏꯌꯨꯝꯅꯣ ꯍꯥꯏꯕꯗꯨ ꯃꯍꯥꯛ ꯈꯪꯖꯕ ꯉꯝꯗꯦ꯫ ꯃꯍꯥꯛ ꯉꯁꯥꯏ ꯃꯈꯩ ꯋꯥꯈꯜ ꯇꯔꯪ ꯑꯃꯗ ꯆꯤꯡ ꯃꯅꯨ ꯂꯥꯡꯂꯦꯟꯗ ꯂꯥꯟꯖꯈꯤꯕꯗꯨꯒꯤ ꯃꯍꯥꯛ ꯀꯞꯅ ꯂꯥꯎꯅ ꯂꯩꯔꯝꯂꯕꯁꯨ ꯍꯧꯖꯤꯛ ꯋꯥꯈꯜ ꯈꯖꯤꯛ ꯈꯖꯤꯛ ꯇꯥꯕ ꯍꯧꯔꯛꯂꯤ꯫ ꯃꯄꯨꯡ ꯐꯥꯅ ꯅꯤꯡꯁꯤꯡꯂꯛꯄ ꯃꯇꯝꯗꯗꯤ ꯃꯍꯥꯛꯅ ꯂꯩꯔꯝꯂꯤꯕꯁꯤ ꯁꯨꯛꯂꯕ ꯂꯣꯛ ꯑꯃꯗꯅꯤ ꯍꯥꯏꯕꯗꯨ ꯈꯪꯏ꯫ ꯇꯣꯂꯦꯟ ꯈꯥ ꯂꯥꯏ ꯈꯪꯗ꯭ꯔꯦ, ꯌꯥꯝꯅ ꯁꯨꯛꯄ, ꯌꯥꯝꯅ ꯍꯟꯖꯤꯟꯅ ꯂꯨꯊꯕ, ꯈꯨꯖꯤꯜꯂꯛꯄ ꯂꯣꯛꯀꯤ ꯂꯣꯛꯂꯝ ꯑꯃꯗꯅꯤ ꯍꯥꯏꯕꯗꯨ ꯈꯪꯏ꯫ ꯂꯨꯝꯁꯤꯗꯕ ꯑꯩꯒꯤ ꯄꯥꯡꯒꯜ ꯄꯨꯝꯅꯃꯛꯁꯤꯕꯨ ꯀꯔꯤꯅꯣ? ꯈꯣꯡꯕꯤꯁꯤꯗꯒꯤ ꯏꯈꯦꯡꯁꯨ ꯂꯦꯞꯄ ꯂꯩꯇꯅ ꯊꯣꯛꯂꯒ ꯂꯩꯔꯦꯗꯅ꯫ ꯃꯐꯝ ꯑꯁꯤꯗꯒꯤ ꯑꯩ ꯊꯨꯅ ꯊꯥꯗꯣꯛꯇꯕ ꯌꯥꯗꯕꯅꯤ ꯍꯥꯏꯗꯨꯅ ꯃꯍꯥꯛ ꯃꯁꯥꯁꯤ ꯅꯣꯡꯃꯗꯣꯜ ꯑꯇꯤꯌꯥ ꯊꯛꯇ ꯄꯥꯏꯈꯠꯅꯕ ꯍꯥꯏꯗꯨꯅ ꯍꯣꯠꯅꯩ꯫ ꯑꯗꯨꯕꯨ ꯃꯈꯣꯡ ꯑꯁꯤ ꯂꯩꯃꯥꯏꯗꯒꯤ ꯐꯨꯛꯄ ꯉꯝꯗ꯭ꯔꯦ꯫ ꯃꯁꯥꯁꯤ ꯑꯐꯥ ꯄꯨꯅꯕꯒꯨꯝ ꯇꯧꯔꯦ꯫ ꯇꯁꯦꯡꯅ ꯍꯥꯏꯔꯕꯗꯤ ꯇꯣꯂꯦꯟꯒꯤ ꯑꯁꯦꯡꯕ ꯑꯁꯣꯟꯕ ꯇꯥꯟꯖꯥ ꯑꯁꯤꯕꯨ ꯉꯥꯏꯗꯨꯅ ꯂꯩꯕ ꯐꯠꯇꯕ ꯇꯝꯊꯤꯔꯕ ꯂꯥꯏ ꯑꯗꯨꯅ ꯑꯃꯥꯏꯕ ꯇꯣꯂꯦꯟ ꯑꯁꯤꯕꯨ ꯑꯄꯨꯅꯕ ꯑꯃꯅ ꯄꯨꯍꯟꯗꯨꯅ ꯃꯍꯥꯛꯀꯤ ꯈꯨꯗꯣꯡꯆꯥꯕꯁꯤ ꯂꯧꯔꯒ ꯂꯣꯛꯆꯞ ꯑꯁꯤꯗ ꯄꯨꯁꯤꯜꯂꯛꯈꯤꯕꯅꯤ꯫ ꯈꯣꯌꯨꯝ ꯐꯠꯇꯕꯗꯨꯗꯤ ꯀꯅꯥꯅꯣ? ꯑꯁꯤꯕ ꯍꯛꯆꯥꯡꯕꯨ ꯆꯥꯕ, ꯃꯪꯕꯨ ꯀꯣꯜꯂꯤꯕ ꯈꯣꯌꯨꯝ ꯂꯥꯏ, ꯇꯝꯊꯤꯔꯕꯤ, ꯁꯖꯤ ꯂꯥꯡꯑꯣꯟꯕꯁꯨ ꯉꯝꯕꯤ, ꯑꯃꯥꯏꯕ ꯇꯣꯂꯦꯟꯒꯤ ꯑꯁꯦꯡꯕ ꯇꯥꯟꯖꯥꯗ ꯉꯥꯏꯗꯨꯅ ꯂꯩꯕꯤ ꯈꯣꯌꯨꯝ ꯐꯠꯇꯕꯗꯨꯅꯤ꯫ ꯑꯀꯣꯏꯕꯁꯤꯗ ꯇꯥꯕꯗ ꯌꯥꯝꯅ ꯍꯩꯅꯔꯣꯏꯗꯕ ꯑꯃꯒꯤ ꯃꯑꯣꯡꯗ ꯈꯦꯛ ꯂꯥꯎꯅ ꯅꯣꯛꯂꯤ꯫ ꯑꯍꯤꯡꯒꯤ ꯃꯇꯝꯗ ꯑꯁꯤꯒꯨꯝꯕ ꯈꯣꯟꯖꯦꯜ ꯇꯥꯕꯁꯤꯗꯤ ꯇꯥꯏꯕꯪ ꯀꯅꯥꯅ ꯅꯥ ꯃꯦꯟꯅꯕ ꯉꯝꯒꯗꯕꯅꯣ? ꯑꯃꯥꯏꯕ ꯇꯣꯂꯦꯟꯁꯨ ꯃꯍꯥꯛ ꯃꯁꯥꯁꯤ ꯀꯔꯤꯅꯣ ꯃꯍꯥꯛꯅ ꯊꯦꯡꯅꯔꯤꯕ ꯇꯥꯔꯤꯕꯁꯤꯕꯨ ꯍꯥꯏꯗꯅ ꯈꯟꯖꯔꯤ꯫ ꯐꯅ ꯃꯥꯏ ꯁꯤꯂꯣꯟ ꯆꯠꯄ ꯑꯣꯏꯔꯕꯁꯨ ꯂꯥꯏ ꯇꯤꯟꯅ ꯆꯦꯟꯕ ꯍꯥꯏꯕꯗꯣ ꯑꯃꯥꯏꯕ ꯇꯣꯂꯦꯟꯗ ꯊꯣꯛꯂꯔꯤ꯫ ꯇꯝꯊꯤꯔꯕ ꯑꯅꯥꯕ ꯑꯃ ꯂꯥꯌꯦꯡꯕꯗꯤ ꯑꯃꯥꯏꯕ ꯑꯃꯒꯤ ꯃꯊꯧꯅꯤ꯫ ꯑꯗꯨꯕꯨ ꯃꯁꯥꯃꯛꯇ ꯊꯣꯛꯂꯕꯗꯤ ꯃꯁꯥꯃꯛꯅ ꯀꯔꯝꯅ ꯂꯥꯌꯦꯡꯖꯒꯗꯕꯅꯣ ꯍꯥꯏꯕꯗꯨ ꯑꯃꯥꯏ ꯁꯤꯔꯣꯟ ꯆꯠꯄꯁꯤꯡꯒꯤ ꯃꯐꯝꯗꯗꯤ ꯑꯔꯨꯕ ꯑꯃꯅꯤ꯫ ꯃꯗꯨꯃꯛꯅꯤ ꯃꯍꯥꯛꯀꯤ ꯃꯐꯝꯗ ꯊꯣꯛꯂꯤꯕ꯫ ꯀꯔꯤꯅꯣ ꯑꯩꯅ ꯇꯥꯔꯤꯕꯁꯤꯕꯨ? ꯇꯥꯗꯨꯅ ꯂꯩꯕ ꯉꯝꯗ꯭ꯔꯦ꯫ ꯍꯌꯨꯝꯁꯤꯗꯕ, ꯍꯌꯨꯝꯁꯤꯗꯕ꯫ ꯃꯈꯣꯜ ꯑꯗꯨ ꯃꯍꯥꯛꯀꯤ ꯃꯅꯥꯛꯇ ꯑꯗꯨꯝ ꯅꯛꯁꯤꯜꯂꯛꯄꯒꯨꯝ ꯇꯧꯏ꯫ ꯃꯥꯏꯀꯩ ꯑꯣꯏꯔꯣꯝ ꯌꯦꯠꯂꯣꯝꯗ ꯂꯦꯞꯂꯕꯁꯨ ꯃꯥꯏꯀꯩ ꯃꯔꯤꯗꯒꯤꯅ ꯍꯦꯛꯇ ꯑꯀꯤꯕ ꯐꯪꯅ ꯈꯦꯀꯥ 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 ꯍꯥꯏꯗꯨꯅ ꯅꯣꯛꯁꯤꯜꯂꯛꯂꯒ ꯅꯛꯁꯤꯜꯂꯛꯂꯤꯕ ꯑꯃꯥꯏꯕ ꯇꯣꯂꯦꯟ ꯃꯁꯥꯁꯤ ꯏꯁꯨꯝ ꯁꯨꯝꯇ ꯂꯩꯋꯥ ꯐꯥꯎꯕ ꯁꯣꯟꯕ ꯉꯝꯁꯤꯜꯂꯛꯇꯦ꯫ ꯃꯄꯥꯡꯒꯜ ꯄꯨꯝꯅꯃꯛ ꯐꯛꯆꯤꯟꯈꯤꯕꯒꯨꯝ ꯇꯧꯔꯦ꯫ ꯃꯔꯝꯗꯤ ꯐꯠꯇꯕ ꯈꯣꯌꯨꯝ ꯑꯗꯨꯅ ꯍꯥꯟꯅ ꯑꯃꯥꯏꯕ ꯇꯣꯂꯦꯟ ꯑꯁꯤ ꯈꯨꯗꯨꯝ ꯆꯟꯕ ꯍꯥꯟꯈꯤꯕꯅꯤ꯫ ꯃꯄꯥꯡꯒꯜ ꯇꯤꯛ ꯇꯤꯛ ꯂꯥꯎꯅ ꯑꯃꯥꯏꯕ ꯇꯣꯂꯦꯟꯅ ꯋꯥꯈꯜ ꯑꯁꯤ ꯃꯄꯨꯡ ꯐꯥꯅ ꯐꯤꯔꯩ ꯁꯦꯠꯅ ꯂꯩꯔꯤꯉꯩꯗ ꯃꯁꯤꯒꯨꯝꯕ ꯀꯔꯤꯁꯨ ꯅꯠꯇꯕ ꯈꯣꯌꯨꯝ ꯑꯁꯤꯅ ꯑꯃꯥꯏꯕ ꯇꯣꯂꯦꯟ ꯂꯥꯛꯆꯕꯗꯤ ꯃꯇꯤꯛ ꯅꯠꯇꯦ꯫ ꯑꯗꯨꯕꯨ ꯑꯃꯥꯏꯕ ꯇꯣꯂꯦꯟꯒꯤꯁꯨ ꯄꯥꯝꯕꯩ ꯂꯣꯏꯕ ꯅꯠꯇ꯭ꯔꯤ꯫ ꯄꯥꯏꯔꯛꯀꯤ ꯂꯧꯁꯤꯡ ꯑꯃ ꯂꯥꯛꯇꯨꯅ ꯃꯥꯡꯂꯨꯔꯕ ꯋꯥꯈꯜ ꯑꯗꯨ ꯈꯖꯤꯛ ꯂꯥꯛꯁꯤꯟꯅ ꯃꯍꯥꯛꯀꯤ ꯃꯈ꯭ꯋꯥꯡ ꯌꯦꯠ ꯊꯪꯕꯗꯨꯗ ꯌꯦꯞꯂꯤꯕ ꯌꯣꯂꯤꯡꯌꯥꯏ ꯃꯤꯔꯦꯜ ꯆꯤꯔꯣꯡꯗ ꯐꯠ ꯂꯥꯎꯅ ꯁꯠꯂꯒ ꯅꯣꯡꯃꯗꯣ ꯑꯇꯤꯌꯥ ꯇꯝꯅ ꯊꯥꯡꯒꯠꯄꯅꯤ꯫ ꯃꯁꯤꯜ ꯑꯗꯨꯗ ꯊꯛ ꯊꯛ ꯅꯤꯛꯅ "ꯑꯌꯨꯝ ꯅꯨꯡꯁꯤꯗꯕ" ꯍꯥꯏꯗꯨꯅꯁꯨ ꯁꯣꯜꯂꯤ꯫ ꯌꯣꯠꯂꯤꯡꯌꯥꯏ ꯃꯤꯔꯦꯜ ꯆꯤꯔꯣꯡꯕ ꯇꯝꯊꯤꯈ꯭ꯔꯕ ꯈꯨꯠꯂꯥꯏ ꯑꯃꯅꯤ ꯍꯥꯏꯕꯁꯤ ꯍꯤꯡꯆꯥꯕꯤ ꯃꯪꯕꯨ ꯀꯣꯜꯂꯤꯕꯤ ꯈꯣꯌꯨꯝ ꯑꯁꯤꯅꯁꯨ ꯈꯪꯂꯤꯕꯅꯤ꯫ ꯃꯗꯨꯃꯛꯅ ꯑꯀꯤꯕ ꯈꯣꯟꯖꯦꯜ ꯇꯥꯅ ꯃꯍꯥꯛꯀꯤ ꯃꯅꯥꯛꯇ ꯅꯛꯁꯤꯜꯂꯝꯕꯗꯨ ꯈꯖꯤꯛ ꯈꯖꯤꯛ ꯈꯣꯟꯖꯦꯜꯗꯨ ꯆꯥꯏꯊꯣꯛꯈꯤꯕꯒꯨꯝ ꯇꯧꯅ ꯇꯨꯃꯤꯟꯅ ꯂꯦꯞꯈ꯭ꯔꯦ꯫ ꯃꯈꯨꯠ ꯑꯅꯤꯗꯨꯅ ꯊꯥꯡꯂꯦꯟ ꯑꯣꯏꯅ ꯁꯤꯖꯤꯟꯅ ꯌꯣꯠꯂꯤꯡꯌꯥꯏ ꯃꯤꯔꯦꯜ ꯆꯤꯔꯣꯡꯕꯗꯨꯕꯨ ꯊꯥꯡꯈꯣꯛ ꯑꯗꯨꯗ ꯆꯦꯠꯅ ꯄꯥꯏꯔꯒ ꯂꯩꯔꯤ꯫ ꯃꯃꯥꯡꯗꯕꯨ ꯊꯣꯛꯄꯨ ꯊꯣꯛꯂꯛꯂꯕꯗꯤ ꯑꯀꯤꯕꯒꯤ ꯃꯁꯛ ꯑꯣꯏꯔꯕꯁꯨ ꯍꯥꯏꯊꯔꯒꯦ ꯁꯤꯅꯤ ꯃꯍꯥꯛꯅ ꯈꯜꯂꯤꯕ꯫ ꯃꯐꯝ ꯑꯁꯤ ꯑꯁꯨꯛ ꯃꯅꯨꯡ ꯍꯟꯖꯤꯟꯈꯤꯕꯅ ꯑꯃꯥꯏꯕ ꯇꯣꯂꯦꯟꯁꯨ ꯆꯃꯝꯅꯔꯤꯕꯅꯤ꯫ ꯇꯞꯅ ꯇꯞꯅ ꯃꯍꯥꯛꯅ ꯆꯪꯂꯛꯈꯤꯕ ꯂꯝꯕꯤ ꯑꯗꯣꯝꯗ ꯍꯟꯇꯣꯛꯄ ꯍꯧꯔꯛꯂꯦ꯫ ꯍꯟꯗꯛꯃꯨꯛꯇꯤ ꯈꯣꯌꯨꯝ ꯀꯅꯥ ꯑꯃꯠꯇꯅꯁꯨ ꯃꯇꯤꯛ ꯃꯌꯥꯏ ꯑꯍꯤꯡꯒꯤ ꯃꯇꯝꯗ ꯀꯜꯂꯦ ꯍꯥꯏꯗꯨꯅꯁꯨ ꯌꯣꯠꯂꯤꯡꯌꯥꯏ ꯃꯤꯔꯦꯜ ꯆꯤꯔꯣꯡꯕ ꯊꯥꯡꯂꯦꯟ ꯑꯣꯏꯅ ꯊꯥꯡꯈꯣꯡꯗꯒꯤ ꯁꯠꯅ ꯑꯃꯥꯏꯕ ꯇꯣꯂꯦꯟ ꯈꯨꯠꯄꯥꯏ ꯆꯦꯠꯅ ꯄꯥꯏꯈ꯭ꯔꯕ ꯃꯊꯤ ꯐꯣꯡꯕ ꯑꯃꯠꯇ ꯉꯝꯂꯝꯗꯦ꯫ ꯑꯍꯤꯡꯒꯤ ꯃꯇꯝ ꯑꯁꯤꯗ ꯑꯃꯔꯣꯝꯗꯅ ꯑꯃꯨꯛ ꯀꯝꯗꯧꯔꯤꯕ? ꯄꯨꯔꯦꯟ ꯈꯨꯜꯗꯅꯤ꯫ ꯃꯅꯤ ꯑꯗꯣ ꯃꯍꯥꯛ ꯉꯁꯤ ꯃꯁꯥꯗꯣ ꯌꯥꯝꯅ ꯅꯨꯡꯉꯥꯏꯇꯦ ꯍꯥꯏꯗꯨꯅ ꯉꯟꯇꯥꯅ ꯄꯣꯊꯥꯈ꯭ꯔꯕꯅꯤ꯫ ꯉꯔꯥꯡꯒꯤ ꯃꯇꯧꯗꯨꯗꯒꯤ ꯃꯅꯤ ꯃꯁꯥꯁꯤ ꯄꯨꯡꯁꯨꯝ ꯁꯨꯝꯊꯈꯤꯕꯒꯨꯝ ꯇꯧꯔꯕꯅꯤ꯫ ꯂꯥꯏꯉꯝꯕꯗꯨꯅ ꯃꯍꯥꯛꯀꯤ ꯀꯥ ꯑꯁꯤꯗ ꯑꯍꯤꯡ ꯅꯨꯡꯁꯣꯏꯕꯁꯤ ꯇꯨꯝꯗꯉꯩ ꯂꯤꯛꯂꯥꯏ ꯃꯇꯨꯝ ꯑꯣꯏꯅ ꯇꯧꯕ ꯄꯣꯠꯁꯛ ꯍꯤꯡꯆꯥꯕꯤ ꯑꯔꯣꯡꯂꯥꯒꯤ ꯊꯋꯥꯏ ꯃꯤꯔꯦꯜ ꯑꯗꯨꯕꯨ ꯃꯍꯥꯛ ꯌꯦꯡꯂꯒ ꯂꯩ꯫ ꯉꯁꯤ ꯀꯔꯤꯒꯨꯝꯕ ꯃꯌꯥꯝꯕꯗꯨ ꯉꯔꯥꯡꯒꯤꯗꯨꯝ ꯇꯧꯔꯛꯂꯕꯗꯤ ꯍꯥꯏꯗꯨꯅꯁꯨ ꯃꯍꯥꯛ ꯑꯃꯔꯣꯝꯗ ꯇꯨꯝꯕ ꯌꯥꯗꯅ ꯃꯌꯥꯝꯕꯗꯨꯕꯨ ꯁꯦꯟꯅꯗꯨꯅ ꯂꯩꯕꯒꯨꯝꯅꯅꯤ ꯃꯍꯥꯛꯅ ꯇꯧꯔꯤꯕ꯫ ꯈꯨꯜꯒꯤ ꯑꯀꯣꯏꯕꯗꯁꯨ ꯈꯨꯟ ꯉꯥꯛꯄꯁꯤꯡ ꯑꯗꯨꯁꯨ ꯃꯊꯧ ꯐꯖꯅ ꯇꯧꯅ ꯃꯈꯨꯠꯇ ꯈꯨꯠꯂꯥꯏꯗꯨ ꯆꯦꯠꯅ ꯄꯥꯏꯅꯔꯒ ꯂꯩ꯫ ꯃꯇꯝ ꯑꯁꯤꯗ ꯈꯪꯍꯧꯗꯅ ꯂꯥꯏꯉꯝꯕꯗꯣ ꯃꯍꯥꯛ ꯄꯥꯏꯔꯛꯀꯤ ꯂꯧꯁꯤꯡ ꯑꯃꯈꯛ ꯂꯥꯛꯂꯤ꯫ ꯉꯁꯥꯏ ꯑꯌꯨꯛ ꯌꯦꯟꯗꯥ ꯑꯉꯟꯕꯗꯗꯤ ꯑꯩꯒꯤ ꯏꯌꯥꯝꯕ ꯃꯅꯤꯅ ꯍꯥꯏꯈꯤꯕꯒꯤ ꯃꯇꯨꯡ ꯏꯟ ꯈꯨꯟꯖꯥ ꯃꯤꯌꯥꯝ ꯄꯨꯝꯕ ꯑꯩ ꯏꯁꯥꯃꯛꯁꯨ ꯌꯥꯎꯅ ꯏꯕꯨꯙꯧ ꯃꯍꯥꯛꯀꯤ ꯃꯐꯝꯗ ꯄꯨꯟꯁꯤ ꯁꯤꯡꯖꯦꯜꯅꯤꯅ ꯈꯝꯕꯤ ꯃꯩꯔꯥ ꯐꯥꯎꯕ ꯀꯠꯆꯔꯨꯔꯦ꯫ ꯑꯗꯨ ꯑꯣꯏꯕ ꯇꯥꯔꯕꯗꯤ ꯑꯩꯒꯤ ꯏꯌꯥꯝꯕ ꯃꯅꯤꯗ ꯀꯔꯤꯁꯨ ꯇꯧꯔꯔꯣꯏ꯫ ꯏꯕꯨꯙꯧ ꯃꯍꯥꯛꯅ ꯑꯁꯥꯎ ꯄꯔꯩꯅꯕꯒꯤ ꯁꯥꯃꯤꯜ ꯏꯪꯒꯤꯠꯁꯨ ꯄꯤꯔꯛꯂꯔꯣꯏ꯫ ꯑꯩꯅ ꯍꯧꯖꯤꯛ ꯈꯜꯂꯤꯕꯁꯤ ꯃꯁꯤ ꯍꯦꯛꯇꯃꯛ ꯄꯥꯡꯊꯣꯛꯄꯅ ꯆꯨꯝꯂꯒꯗ꯭ꯔꯥ? ꯃꯁꯤꯒꯤ ꯀꯔꯤꯅꯣ ꯈꯪꯗꯕ ꯄꯣꯠꯁꯛ, ꯍꯤꯡꯁꯥꯕꯤ ꯑꯔꯣꯡꯂꯥꯒꯤ ꯊꯋꯥꯏ ꯃꯇꯨꯝ ꯑꯃꯅꯤ ꯍꯥꯏꯗꯨꯅ ꯑꯣꯏꯔꯝꯒꯅꯤ ꯍꯥꯏꯗꯨꯅ ꯑꯩꯅꯁꯨ ꯆꯤꯡꯅꯔꯤꯕꯁꯤ꯫ ꯑꯩꯒꯤ ꯆꯥꯎꯔꯕ ꯌꯦꯠ ꯊꯪꯕ ꯈꯨꯇꯨꯝ ꯃꯄꯥꯡꯒꯜ ꯀꯜꯂꯕꯁꯤꯅ ꯁꯥꯐꯨ ꯀꯟꯅ ꯊꯤꯜꯂꯦ ꯍꯥꯏꯔꯒ ꯊꯨꯒꯥꯏꯔꯒ ꯃꯍꯥꯛꯀꯤ ꯃꯅꯨꯡꯁꯤꯗ ꯀꯔꯤꯒꯨꯝꯕ ꯄꯨꯛꯅꯤꯡ ꯋꯥꯈꯜ ꯑꯁꯤꯕꯨ ꯁꯨꯝꯍꯠꯅꯤꯡꯉꯥꯏ ꯑꯣꯏꯕ ꯃꯑꯣꯡ ꯑꯃ ꯌꯥꯎꯔꯤꯕꯁꯤ ꯌꯦꯡꯕꯁꯤꯅ ꯐꯔꯒꯗ꯭ꯔꯥ? ꯃꯁꯤꯅ ꯐꯔꯒꯅꯤ꯫ ꯃꯁꯤꯒꯤ ꯊꯋꯥꯏ ꯃꯇꯨꯝ ꯑꯁꯤ ꯊꯨꯒꯥꯏꯔꯒꯦ꯫ ꯑꯩꯅ ꯁꯨꯝ ꯈꯟꯕꯗ ꯍꯤꯡꯁꯥꯕꯤ ꯑꯔꯣꯡꯂꯥꯒ ꯃꯁꯤꯒꯁꯨ ꯃꯔꯤ ꯂꯩꯅꯔꯝꯒꯅꯤ ꯍꯥꯏꯗꯨꯅ ꯈꯜꯂꯕꯅꯤꯅ ꯃꯁꯤ ꯑꯃꯨꯛꯇꯪꯗꯤ ꯌꯦꯡꯒꯦ꯫ ꯄꯨꯀꯥꯎ ꯈꯨꯜꯗ ꯄꯣꯠ ꯆꯩ ꯀꯔꯤꯁꯨ ꯑꯈꯥꯛ ꯑꯔꯩ ꯂꯩꯇꯅ ꯇꯨꯝꯅ ꯃꯥꯡꯍꯟꯈ꯭ꯔꯕꯗ ꯃꯁꯤꯒꯤ ꯂꯪꯕ ꯄꯣꯠꯁꯛ ꯑꯁꯤ ꯈꯛ ꯈꯥꯛꯇꯨꯅ ꯊꯝꯂꯝꯂꯤꯕꯗꯨ ꯃꯁꯤꯅ ꯇꯥꯛꯄꯗꯤ ꯑꯔꯣꯡꯂꯥꯒ ꯃꯔꯤ ꯂꯩꯅꯕꯅꯤ ꯍꯥꯏꯗꯨꯅ ꯇꯥꯛꯄꯅꯤ꯫ ꯑꯗꯨꯗꯤ ꯃꯁꯤ ꯀꯗꯥꯏꯋꯥꯏꯗ ꯊꯨꯒꯥꯏꯁꯤꯒꯦ? ꯏꯃꯨꯡ ꯑꯁꯤꯗꯗꯤ ꯅꯨꯡꯉꯥꯏꯇꯦ꯫ ꯐꯔꯦ, ꯑꯩꯈꯣꯏꯒꯤ ꯁꯨꯃꯥꯡ ꯃꯌꯥꯏꯁꯤꯗ ꯄꯨꯊꯣꯛꯂꯒꯦ꯫ ꯑꯗꯨꯒ ꯁꯨꯃꯥꯡ ꯃꯌꯥꯏ ꯆꯞ ꯆꯥꯅ ꯂꯩꯃꯥꯏꯗ ꯊꯝꯂꯦ ꯍꯥꯏꯔꯒ ꯈꯨꯇꯨꯝ ꯑꯁꯤꯅ ꯀꯟꯅ ꯁꯨꯗꯠꯀꯦꯗꯅ ꯈꯪꯉꯤ꯫ ꯑꯁꯨꯝ ꯂꯥꯏꯉꯝ ꯑꯗꯨꯅ ꯂꯪꯇ꯭ꯔꯤꯛ ꯂꯪꯕ ꯊꯋꯥꯏ ꯃꯇꯨꯝ ꯑꯗꯨ ꯃꯍꯥꯛꯅ ꯐꯤꯅ ꯌꯣꯝꯂꯒ ꯄꯨꯊꯣꯔꯛꯂꯤ꯫ ꯉꯁꯤꯗꯤ ꯃꯅꯤꯅ ꯍꯥꯏꯕꯗꯒꯤ ꯃꯈꯣꯏꯒꯤ ꯊꯣꯡꯒꯥꯜ ꯑꯗꯣꯝꯗ ꯃꯅꯤꯡ ꯑꯗꯣꯝꯗꯁꯨ ꯃꯅꯥꯏ ꯃꯁꯦꯟ ꯑꯃꯠꯇ ꯂꯩꯍꯟꯗ꯭ꯔꯤ꯫ ꯈꯨꯜꯒꯤ ꯑꯀꯣꯏꯕꯗ ꯑꯣꯏꯅ ꯉꯥꯛ ꯁꯦꯜꯂꯨ꯫ ꯉꯁꯤ ꯅꯨꯃꯤꯠ ꯅꯤꯅꯤ ꯍꯨꯝꯅꯤꯁꯤꯗ ꯑꯀꯣꯏꯕꯗꯒꯤ ꯀꯔꯤꯒꯨꯝꯕ ꯑꯃꯗꯤ ꯇꯧꯔꯛꯀꯗꯕ ꯃꯥꯜꯂꯤ ꯍꯥꯏꯗꯨꯅ ꯍꯥꯏꯕꯗꯒꯤ ꯂꯣꯏꯅꯃꯛ ꯑꯀꯣꯏꯕꯗ ꯉꯥꯛ ꯁꯦꯜꯍꯟꯈ꯭ꯔꯦ꯫ ꯁꯨꯃꯥꯡ ꯃꯌꯥꯏꯗꯨꯗ ꯄꯨꯊꯣꯔꯛꯂꯤ꯫ ꯐꯤꯗꯒꯤ ꯂꯧꯊꯣꯛꯂꯒꯦ ꯍꯥꯏꯔꯒ ꯂꯩꯃꯥꯏꯗꯨꯗ ꯈꯤꯜꯂꯒ ꯊꯝꯃꯤ꯫ ꯃꯁꯤꯒꯤ ꯃꯇꯨꯝ ꯂꯪꯇ꯭ꯔꯤꯛ ꯂꯪꯕ ꯄꯣꯠꯁꯛ ꯑꯁꯤ ꯍꯦꯛ ꯄꯨꯊꯣꯔꯛꯄꯒ ꯅꯣꯡꯃꯗꯣ ꯑꯇꯤꯌꯥ ꯊꯛꯇ ꯀꯔꯝꯕ ꯁꯋꯥ ꯎꯆꯦꯛꯅꯣ ꯈꯪꯗꯕ, ꯃꯈꯣꯜꯁꯨ ꯂꯥꯛꯁꯤꯟꯕ ꯉꯝꯗꯕ ꯁꯋꯥ ꯎꯆꯦꯛ ꯆꯥꯒ꯭ꯔꯨꯞ ꯑꯃꯈꯛ ꯃꯈꯣꯏ ꯌꯨꯝ ꯃꯄꯥ ꯑꯁꯤ ꯂꯥꯟꯅ ꯈꯥ ꯇꯝꯅ ꯄꯥꯏꯊꯈꯤ꯫ ꯍꯟꯅ ꯌꯦꯡꯂꯨꯕ ꯇꯧꯗꯦ ꯂꯥꯏꯉꯝꯁꯨ꯫ ꯃꯍꯥꯛꯀꯤ ꯌꯦꯠ ꯊꯪꯕ ꯈꯨꯇꯨꯝ ꯑꯗꯨ ꯖꯔ ꯖꯔ ꯀꯟꯅ ꯇꯥꯁꯤꯟꯕ ꯍꯧꯈ꯭ꯔꯦ꯫ ꯃꯈ꯭ꯌꯥ ꯆꯤꯛ꯫ ꯃꯆꯤꯜꯗ "ꯍꯌꯨꯝ ꯁꯤꯗꯕ" ꯍꯥꯏꯗꯨꯅ ꯁꯣꯜꯂꯒ ꯃꯈꯨꯠ ꯋꯥꯡꯅ ꯊꯥꯡꯒꯠꯂꯦ ꯍꯥꯏꯔꯒ ꯃꯥꯂꯦꯝ ꯂꯩꯃꯥꯏꯒ ꯄꯥꯅ ꯈꯨꯇꯨꯝ ꯀꯟꯅ ꯊꯤꯟꯕꯅꯤ, ꯊꯤꯟꯇꯠꯄ꯫ ꯑꯁꯨꯝꯅ ꯍꯦꯛ ꯇꯧꯕꯗꯒꯤ ꯃꯥꯂꯦꯝ ꯂꯩꯃꯥꯏ ꯃꯈꯣꯏꯒꯤ ꯁꯨꯃꯥꯡꯗꯣ ꯃꯁꯨꯡ ꯃꯔꯤ ꯊꯣꯛꯅ ꯂꯩꯀ꯭ꯔꯛ ꯖꯔ ꯖꯔ ꯍꯥꯏꯅ ꯆꯠꯈꯤ꯫ ꯑꯗꯨꯒ ꯑꯃꯥꯏꯕ ꯇꯣꯂꯦꯟꯒꯤ ꯃꯆꯥ ꯂꯥꯏꯉꯝꯒꯤ ꯁꯥꯐꯨ ꯈꯨꯠꯊꯥꯗꯨꯗ ꯈꯥꯡꯕ ꯉꯝꯗ꯭ꯔ ꯃꯥꯜꯂꯦ ꯍꯤꯡꯆꯥꯕꯤ ꯑꯔꯣꯡꯂꯥꯒꯤ ꯊꯋꯥꯏ ꯃꯇꯨꯝ ꯑꯗꯨꯁꯨ ꯃꯁꯨꯡ ꯇꯔꯦꯠ ꯊꯣꯛꯅ ꯆꯦꯠ ꯃꯆꯦꯠ ꯇꯥꯅ ꯀꯥꯏ꯫ ꯑꯗꯨꯕꯨ ꯑꯍꯧꯕ ꯃꯈꯣꯜ ꯑꯃꯗꯤ ꯈꯨꯜ ꯑꯁꯤꯒꯤ ꯑꯀꯣꯏꯕꯗ ꯃꯍꯥꯛꯅ ꯇꯧꯈ꯭ꯔꯤꯕꯗꯨꯅ ꯁꯟꯗꯣꯛꯈ꯭ꯔꯦ꯫ ꯃꯍꯥꯛ ꯃꯁꯥꯃꯛꯅꯗꯤ ꯑꯍꯧꯕ ꯃꯈꯣꯜ ꯊꯣꯛꯈꯤ ꯍꯥꯏꯕꯗꯨ ꯈꯪꯖꯗꯦ ꯂꯥꯏꯉꯝ꯫ ꯈꯨꯜꯒꯤ ꯇꯨꯝꯅ ꯍꯤꯞꯅꯔꯤꯕ ꯈꯨꯟꯖꯥꯁꯤꯡ ꯑꯗꯨꯁꯨ ꯂꯣꯏꯅꯃꯛ ꯃꯈꯣꯜ ꯑꯗꯨꯅ ꯃꯔꯝ ꯑꯣꯏꯔꯒ ꯍꯧꯒꯠꯅꯔꯕ ꯑꯣꯏꯔꯦ, ꯑꯉꯥꯡ ꯅꯨꯕꯤ ꯐꯥꯎ ꯈꯥꯛꯇꯅ꯫ ꯃꯈꯣꯏꯒꯤ ꯃꯌꯨꯝꯁꯤꯗ ꯇꯨꯝꯂꯤꯕ ꯃꯌꯥꯝꯕ ꯃꯅꯤ ꯐꯥꯎꯕ ꯈꯪꯄ꯭ꯔꯦꯛ ꯈꯪ ꯐꯨꯛ ꯆꯣꯡꯈꯠꯄ꯫ "ꯅꯨꯄꯤ, ꯀꯔꯤꯒꯨꯝꯕ ꯑꯃ ꯇꯧꯔꯦ, ꯀꯔꯤꯒꯨꯝꯕ ꯑꯃꯗꯤ ꯂꯩꯔꯦ꯫ ꯍꯧꯖꯤꯛꯀꯤ ꯁꯥꯐꯨ ꯑꯗꯨ, ꯍꯧꯖꯤꯛꯀꯤ ꯃꯈꯣꯜ ꯑꯗꯨꯗꯤ, ꯃꯈꯣꯜ ꯑꯗꯨꯗ ꯀꯔꯤꯒꯨꯝꯕ ꯑꯃꯗꯤ ꯌꯥꯎꯔꯦ꯫ ꯑꯩꯅ ꯏꯁꯥ ꯅꯈꯣꯏꯁꯨ ꯆꯦꯛꯁꯤꯟ ꯆꯦꯛꯁꯤꯟꯅ ꯂꯩꯌꯨ, ꯌꯨꯝꯒꯤ ꯃꯄꯥꯜꯗ ꯊꯣꯛꯄ ꯌꯥꯗꯦꯀꯣ" ꯍꯥꯏꯗꯨꯅ ꯃꯅꯤ ꯑꯗꯨ ꯍꯥꯎꯐꯤ ꯑꯃ ꯏꯜꯂꯦ ꯍꯥꯏꯔꯒ ꯌꯨꯝꯒꯤ ꯃꯃꯥꯡ ꯊꯣꯡꯗꯣ ꯍꯥꯡꯗꯣꯛꯂꯒ ꯃꯄꯥꯜ ꯇꯝꯅ ꯊꯣꯔꯛꯏ꯫ ꯂꯥꯏꯉꯝꯗꯨ ꯈꯨꯔꯨ ꯈꯨꯗ ꯀꯨꯜꯂꯒ ꯃꯆꯦꯠ ꯇꯥꯅ ꯀꯥꯏꯔꯕ ꯑꯔꯪꯕ ꯄꯣꯠꯁꯛ ꯑꯗꯨ ꯌꯦꯡꯂꯒ ꯂꯩꯔꯝꯂꯤꯕꯗꯨ ꯃꯅꯤꯅ ꯇꯨꯡ ꯑꯗꯣꯝꯗꯒꯤ ꯎꯔꯦ꯫ ꯃꯅꯤꯅ "ꯏꯅꯥꯎ ꯂꯥꯏꯉꯝ!" ꯍꯥꯏꯗꯨꯅ ꯆꯪꯁꯤꯜ꯫ ꯂꯥꯏꯉꯝ ꯑꯁꯤ ꯂꯦꯡꯗꯦ, ꯑꯔꯪꯕ ꯄꯣꯠꯁꯛ ꯑꯗꯨꯗꯤ ꯌꯦꯡꯂꯒ ꯂꯩ꯫ ꯑꯗꯨ ꯃꯐꯝ ꯑꯁꯤꯗꯒꯤ ꯑꯀꯟꯕ ꯁꯥꯐꯨ ꯃꯈꯣꯜ ꯑꯃꯒ ꯂꯣꯏꯅꯅ ꯁꯟꯗꯣꯛꯈꯤꯕꯗꯨꯅ ꯄꯨꯔꯦꯟ ꯈꯨꯜꯒꯤ ꯋꯥꯡꯃ ꯂꯥꯅ ꯑꯀꯣꯏꯕꯗ ꯂꯩꯔꯤꯕ ꯃꯐꯝꯁꯤꯡ ꯑꯁꯤ ꯁꯤꯟꯕ ꯊꯨꯡꯅ ꯁꯟꯗꯣꯛꯈ꯭ꯔꯦ꯫ ꯄꯨꯀꯥꯎ ꯈꯨꯜꯁꯨ ꯌꯧꯈ꯭ꯔꯕꯅꯤ꯫ ꯇꯞꯅ ꯇꯞꯅ ꯁꯟꯗꯣꯛꯈꯤꯕꯅ ꯃꯤꯀꯨꯞ ꯈꯔꯒꯤ ꯃꯇꯨꯡꯗ ꯑꯃꯥꯏꯕ ꯇꯣꯂꯦꯟꯅ ꯂꯩꯔꯤꯕ ꯃꯐꯝ ꯑꯗꯨꯕꯨ ꯌꯧ, ꯇꯥꯃꯤꯌꯥꯊꯦꯜ ꯈꯨꯜ ꯐꯥꯎꯕ ꯌꯧ, ꯃꯤꯔꯝꯂꯦꯟ ꯑꯁꯤꯒꯤ ꯌꯧꯗꯕ ꯃꯐꯝ ꯑꯃꯠꯇ ꯂꯩꯇꯦ꯫ ꯂꯣꯏꯅꯃꯛ ꯖꯔ ꯖꯔ ꯁꯟꯗꯣꯛꯈꯤ꯫ ꯇꯣꯂꯦꯟ ꯃꯍꯥꯛꯇꯤ ꯃꯗꯨꯒ ꯊꯣꯏꯅ ꯄꯨꯛꯅꯤꯡ ꯆꯪꯂꯨꯗꯦ꯫ ꯁꯃꯤꯜ ꯑꯃ ꯐꯪꯂꯕꯁꯨ ꯃꯍꯥꯛꯀꯤ ꯍꯨꯔꯕ ꯂꯣꯛꯆꯞꯇꯨꯗꯒꯤ ꯊꯣꯛꯅꯕ ꯍꯥꯏꯗꯨꯅ ꯀꯟꯅ ꯍꯣꯠꯅꯔꯤ꯫ ꯐꯨꯗꯣꯛꯈ꯭ꯔꯤꯕ ꯅꯨꯡ ꯑꯗꯨ ꯊꯨꯒꯥꯏꯈꯤꯕꯒꯤ ꯁꯃꯤꯜ ꯑꯁꯤꯅ ꯀꯔꯤ ꯐꯜ ꯑꯣꯏꯔꯛꯀꯗꯕ ꯍꯥꯏꯕꯗꯨ ꯀꯅꯥꯅꯁꯨ ꯈꯪꯕ ꯇꯝꯕ ꯉꯝꯕ ꯅꯠꯇ꯭ꯔꯤ꯫ ꯅꯥꯀꯜ ꯑꯃꯔꯣꯝꯗ ꯑꯍꯤꯡꯒꯤ ꯃꯇꯝ ꯑꯁꯤꯗ ꯂꯥꯌꯥꯝꯒ ꯈꯨꯟꯗꯤꯟꯅꯔꯝꯕꯗꯒꯤ ꯂꯥꯌꯥꯝꯁꯤꯡꯁꯨ ꯇꯉꯛ ꯇꯉꯛꯅ ꯀꯔꯤꯕꯨ ꯊꯣꯛꯂꯒꯕ ꯍꯥꯏꯗꯅ ꯏꯕꯨꯙꯧ ꯀꯧꯕ꯭ꯔꯨ ꯃꯉꯣꯟꯗ ꯋꯥꯀꯠꯆꯔꯤ꯫ ꯏꯕꯨꯙꯧ ꯃꯍꯥꯛꯁꯨ ꯃꯌꯥ ꯀ꯭ꯔꯛ ꯀ꯭ꯔꯛ ꯆꯤꯛꯅ ꯑꯁꯧ ꯄꯔꯩꯅꯅ ꯎꯠꯄꯅꯤ꯫ ꯃꯉꯥꯎ ꯊꯤꯈ꯭ꯔꯦꯗꯀꯣ, ꯂꯥꯏꯉꯝ ꯍꯥꯏꯔꯤꯕ ꯑꯉꯥꯡꯁꯤ꯫ ꯃꯆꯣꯡ ꯄꯥꯛ ꯅꯥꯏꯈꯤꯗ꯭ꯔꯦꯗ꯫ ꯀꯔꯤꯅꯣ ꯀꯔꯥꯅꯣ ꯍꯥꯏꯗꯅ ꯃꯌꯥꯝ ꯑꯃꯒ ꯇꯥꯟꯅꯒꯗꯕꯗꯨꯕꯨ꯫ ꯑꯔꯦꯝꯕꯗ ꯑꯍꯤꯡꯒꯤ ꯃꯇꯝ ꯑꯁꯤꯗ ꯍꯧꯗꯣꯛꯄ ꯑꯣꯏꯅ ꯊꯣꯛꯂꯔꯦꯗꯅ꯫ ꯈꯣꯌꯨꯝ ꯂꯥꯌꯥꯝꯁꯥ, ꯈꯨꯟꯗꯤꯟꯅꯕꯁꯤ ꯃꯇꯥꯡ ꯑꯁꯤꯗ ꯂꯣꯏꯁꯤꯜꯂꯁꯤ꯫ ꯃꯥꯏꯀꯩ ꯉꯥꯛꯄ ꯈꯣꯌꯨꯝ ꯂꯥꯏꯁꯤꯡꯁꯨ ꯈꯣꯡꯐꯝ ꯆꯦꯠꯅ ꯆꯦꯠꯅ ꯂꯩꯕꯤꯌꯨ꯫ ꯂꯥꯏꯔꯦꯝꯕ ꯂꯥꯏꯔꯦꯝꯕꯤꯁꯤꯡꯁꯨ ꯅꯥꯟꯐꯝꯗ ꯍꯜꯂꯨ, ꯅꯈꯣꯏ ꯅꯈꯣꯏꯅ ꯀꯣꯜꯂꯤꯕ ꯃꯥꯏꯀꯩ ꯑꯗꯨ ꯉꯥꯛꯎ꯫ ꯃꯩꯇ꯭ꯔꯕꯥꯛ ꯑꯁꯤ ꯊꯛꯈꯥ ꯅꯤꯛꯀꯗꯧꯔꯤ꯫ ꯌꯦꯛꯅꯕꯅ ꯈꯨꯗꯨꯝ ꯆꯟꯕ ꯍꯧꯔꯛꯂꯤ꯫ ꯃꯁꯤꯕꯨ ꯑꯩꯈꯣꯏꯅ ꯃꯄꯨꯡ ꯐꯥꯅ ꯇꯥꯏꯕꯪ ꯃꯤꯑꯣꯏꯕꯒ ꯇꯣꯔꯣꯠ ꯈꯣꯟꯗꯥꯅꯅ ꯃꯇꯦꯡ ꯄꯥꯡꯍꯧꯗ꯭ꯔꯕ ꯇꯥꯔꯕꯗꯤ ꯄꯨꯝꯅꯃꯛ ꯏꯔꯣꯜ ꯅꯨꯡꯗ ꯂꯨꯞꯈ꯭ꯔꯒꯅꯤ꯫ ꯂꯥꯏꯅꯤꯡꯊꯧ ꯃꯍꯥꯛꯀꯤ ꯀꯨꯝꯍꯩ ꯑꯁꯤ ꯑꯃꯥꯏꯕ ꯇꯣꯂꯦꯟꯒꯤ ꯃꯆꯥ ꯂꯥꯏꯉꯝ ꯍꯥꯏꯕꯁꯤꯅ ꯅꯥꯀꯜ ꯑꯃꯔꯣꯝꯗ ꯄꯨꯊꯣꯛꯅꯕ ꯊꯩꯗꯣꯛꯅꯕ ꯑꯁꯨꯛ ꯌꯥꯝꯅ ꯍꯣꯠꯅꯔꯤꯕꯁꯤꯕꯨ ꯀꯔꯤꯒꯤꯅꯣ? ꯃꯄꯣꯛ ꯃꯩ ꯀꯔꯤ ꯁꯣꯏꯈ꯭ꯔꯗꯅ ꯂꯥꯏꯉꯝ ꯑꯁꯤꯅ ꯑꯁꯤ ꯌꯧꯅ ꯃꯄꯥꯅ ꯇꯧꯔꯤꯕ ꯊꯕꯛ ꯑꯁꯤꯗ ꯌꯥꯀꯥꯏ ꯊꯤꯡꯒꯥꯏꯕ ꯑꯃ ꯑꯣꯏꯔꯕꯅꯣ? ꯍꯥꯏꯗꯅ ꯃꯈ꯭ꯌꯥꯁꯤꯡꯅ ꯏꯕꯨꯙꯧ ꯃꯍꯥꯛꯇꯨ ꯃꯈꯣꯡ ꯑꯗꯨ ꯗꯝ ꯗꯝ ꯃꯥꯂꯦꯝ ꯂꯩꯃꯥꯏꯗ ꯐꯨꯔꯤ꯫ ꯍꯥꯏꯁꯨ ꯍꯥꯏꯕꯅꯤ, ꯂꯥꯏꯉꯝꯅ ꯉꯁꯤ ꯇꯧꯔꯨꯔꯤꯕ ꯊꯕꯛ ꯑꯁꯤ ꯑꯆꯧꯕ ꯑꯁꯣꯏꯕ ꯑꯃꯗꯤ ꯑꯣꯏꯔꯔꯤ꯫ ꯑꯗꯨ ꯀꯅꯥꯁꯨ ꯀꯔꯤꯁꯨ ꯈꯪꯅꯕ ꯅꯠꯇꯦ꯫ ꯇꯥꯏꯕꯪ ꯃꯤꯑꯣꯏꯕꯁꯤꯡ ꯑꯁꯤꯗꯤ ꯃꯇꯨ ꯃꯃꯥꯜ ꯏꯁꯣꯟ ꯁꯣꯟꯅ ꯈꯨꯟꯖꯥꯁꯤꯡ ꯑꯗꯨꯁꯨ ꯂꯩꯅꯔꯤ ꯄꯣꯔꯦꯟ ꯈꯣꯡ꯫ ꯅꯥꯀꯜ ꯑꯃꯔꯣꯝꯗꯅ ꯇꯝꯌꯥꯊꯦꯜ ꯈꯣꯡ ꯉꯥꯛꯂꯤꯕ ꯆꯤꯡꯂꯥꯏꯁꯤꯡ ꯑꯗꯨ ꯑꯍꯤꯡꯒꯤ ꯃꯇꯝ ꯑꯁꯤꯗ ꯍꯧꯅ ꯍꯧꯅ ꯅꯣꯡꯗꯣꯜ ꯑꯇꯤꯌꯥ ꯊꯛꯇ ꯑꯣꯟꯈꯠꯂꯒ ꯈꯣꯡꯅ ꯀꯞꯄ ꯂꯥꯎꯕ ꯇꯧꯅꯔꯤ꯫ ꯇꯝꯌꯥꯊꯦꯜ ꯈꯨꯜꯗ ꯂꯩꯔꯤꯕ ꯃꯤꯑꯣꯏꯁꯤꯡꯁꯨ ꯃꯍꯩ ꯃꯍꯩ ꯍꯧꯒꯠꯅꯔꯒ ꯃꯄꯥꯜꯗꯤ ꯊꯣꯛꯅꯗꯕꯤ ꯈꯥꯡꯄꯣꯛ ꯑꯗꯨꯒꯤ ꯃꯅꯨꯡꯗ ꯂꯣꯏꯅꯃꯛ ꯂꯩꯅꯔꯤꯕꯅꯤ꯫ ꯍꯤꯡꯆꯥꯕꯁꯤꯡ ꯑꯗꯨꯗꯤ ꯃꯊꯣꯏ ꯍꯥꯎꯈ꯭ꯔꯦ꯫ ꯃꯌꯥ ꯀꯥꯅ ꯍꯥ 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 ꯍꯥꯏꯗꯅ ꯅꯣꯛꯂꯒ ꯂꯩꯈ꯭ꯔꯦ꯫ ꯍꯤꯡꯆꯥꯕꯤ ꯑꯔꯣꯡꯂꯥꯒꯤ ꯊꯋꯥꯏ ꯃꯇꯨꯝ ꯑꯁꯤ ꯂꯥꯏꯉꯝꯒꯤ ꯃꯈꯨꯠꯇ ꯃꯆꯦꯠ ꯇꯥꯅ ꯊꯨꯒꯥꯏꯈꯤꯕꯅ ꯃꯔꯝ ꯑꯣꯏꯔꯒ ꯃꯑꯣꯡ ꯑꯃꯗꯤ ꯑꯣꯏꯔꯛꯈ꯭ꯔꯕꯅꯤ꯫ ꯍꯤꯡꯆꯥꯕꯤ ꯑꯔꯣꯡꯂꯥ ꯃꯍꯥꯛꯅ ꯇꯥꯏꯕꯪ ꯑꯁꯤꯗ ꯍꯤꯡꯅ ꯍꯤꯡꯅ ꯂꯩꯔꯝꯕ ꯇꯥꯔꯕꯗꯤ ꯃꯁꯤꯒꯤ ꯊꯋꯥꯏ ꯂꯤꯛꯂꯥꯏ ꯃꯇꯨꯝ ꯑꯁꯤ ꯊꯨꯒꯥꯏꯕ ꯃꯇꯝꯗ ꯍꯤꯡꯆꯥꯕꯤ ꯑꯔꯣꯡꯂꯥ ꯑꯣꯏꯅ ꯁꯤꯒꯗꯕꯅꯤ꯫ ꯑꯗꯨꯕꯨ ꯍꯤꯡꯆꯥꯕꯤ ꯑꯔꯣꯡꯂꯥꯗꯤ ꯐꯠꯇ꯭ꯔꯕ ꯍꯤꯡꯆꯥꯕꯒꯤ ꯊꯋꯥꯏ ꯃꯤꯔꯦꯜ ꯂꯥꯏ ꯐꯠꯇꯕ ꯃꯌꯥꯝꯅ ꯃꯆꯦꯠ ꯃꯆꯦꯠ ꯁꯦꯠꯂꯒ ꯆꯥꯈ꯭ꯔꯕꯅꯤꯅ, ꯃꯍꯥꯛ ꯍꯥꯟꯅ ꯁꯤꯈ꯭ꯔꯕꯅꯤꯅ, ꯃꯁꯤꯒꯤ ꯊꯋꯥꯏ ꯃꯇꯨꯝ ꯑꯁꯤ ꯊꯨꯒꯥꯏꯕ ꯃꯇꯝꯗ ꯀꯔꯤꯒꯨꯝꯕ ꯑꯃꯗꯤ ꯐꯠꯇꯕ ꯑꯃ ꯍꯧꯗꯣꯛꯄ ꯑꯣꯏꯅꯗꯤ ꯊꯣꯛꯈ꯭ꯔꯦꯗꯣ꯫ ꯍꯤꯡꯆꯥꯀꯣꯜꯗ ꯂꯩꯔꯤꯕ ꯍꯤꯡꯆꯥꯕ ꯃꯌꯥꯝꯒꯤ ꯃꯔꯨꯝ ꯑꯗꯣ ꯐꯗ꯭ꯔꯪ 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 ꯀꯥꯎꯅ ꯌꯦꯅꯥꯎ ꯌꯦꯔꯨꯝꯗꯒꯤ ꯑꯣꯟꯕꯒꯨꯝ ꯃꯊꯟꯇ ꯄꯣꯛꯈꯥꯏ ꯄꯣꯛꯈꯥꯏꯗꯨꯅ ꯂꯣꯏꯅꯃꯛ ꯑꯣꯟꯊꯣꯛꯅꯔꯛ ꯖꯔ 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 ꯍꯥꯏꯗꯨꯅ ꯆꯥꯎꯈꯠꯈ꯭ꯔꯦ꯫ ꯑꯗꯨꯒ ꯃꯄꯨꯡ ꯐꯥꯕ ꯍꯤꯡꯁꯥꯒꯤ ꯇꯝꯕ ꯑꯃꯒꯤ ꯁꯑꯣꯡ ꯁꯕꯥꯜꯗꯨ ꯈꯨꯗꯛꯇ ꯑꯣꯜꯂꯒ ꯍꯤꯡꯆꯥꯀꯣꯜ ꯑꯁꯤꯗꯒꯤ ꯍꯧꯅ ꯂꯥꯎꯅ ꯍꯦꯛꯇ ꯃꯁꯤꯡ ꯊꯤꯉꯝꯗ꯭ꯔꯕ ꯍꯤꯡꯆꯥ ꯃꯌꯥꯝ ꯃꯈꯣꯡ ꯗꯝ ꯗꯝ ꯊꯤꯡꯅ ꯃꯥꯂꯦꯝ ꯂꯩꯃ ꯏꯃꯥ ꯃꯥꯄꯣꯛꯄ ꯈꯥꯡꯕ ꯉꯝꯗ ꯃꯥꯏꯀꯩ ꯉꯥꯛꯄ ꯈꯣꯌꯨꯝ ꯂꯥꯏꯁꯤꯡꯗ ꯃꯈꯨꯠ ꯅꯤꯖꯔꯛꯏꯕꯗꯣ ꯋꯥꯡꯕ꯭ꯔꯦꯜ ꯃꯍꯥꯛꯇꯁꯨ ꯄꯨꯝꯅꯃꯛ ꯇꯨꯝꯅ ꯄꯨꯊꯕꯤꯈ꯭ꯔꯣ, ꯍꯥꯠꯄꯤꯈ꯭ꯔꯣ, ꯑꯩꯗꯤ ꯈꯥꯡꯕ ꯂꯩꯕ ꯉꯝꯗ꯭ꯔꯦ ꯍꯥꯏꯗꯨꯅ ꯀꯞꯆꯔꯤ ꯃꯥꯂꯦꯝ ꯂꯩꯃ ꯏꯃꯥ ꯃꯍꯥꯛꯅ꯫ ꯏꯕꯨꯙꯧ ꯈꯥꯅ ꯆꯥꯎ ꯋꯥꯡꯕ꯭ꯔꯦꯜꯁꯨ ꯃꯈ꯭ꯌꯥ ꯀ꯭ꯔꯛ ꯀ꯭ꯔꯛ ꯆꯤꯛꯏ꯫ ꯈꯣꯌꯨꯝ ꯂꯥꯏ ꯄꯨꯝꯅꯃꯛꯁꯨ ꯂꯥꯏꯉꯝ ꯑꯁꯤꯗ ꯑꯁꯥꯎ ꯄꯔꯩꯅꯔꯤ꯫ ꯍꯤꯡꯆꯥꯀꯣꯜ ꯑꯗꯨꯗ ꯄꯣꯛꯈꯥꯏꯒꯗꯕ ꯃꯈꯩ ꯍꯦꯛꯇ ꯍꯤꯡꯆꯥꯕꯁꯤꯡꯅ ꯌꯣꯝꯃꯤ꯫ ꯈꯪꯍꯧꯗꯅ ꯍꯤꯡꯆꯥꯕ ꯃꯌꯥꯝ ꯑꯗꯨ ꯚꯟ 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 ꯍꯥꯏꯗꯨꯅ ꯍꯤꯡꯆꯥꯀꯣꯜꯗꯒꯤ ꯁꯟꯇꯣꯛꯅꯈꯤꯕ, ꯆꯣꯡꯊꯣꯛꯅꯈꯤꯕ꯫ ꯃꯐꯝ ꯃꯥꯏꯀꯩ ꯈꯪꯗꯅ ꯆꯣꯡꯈ꯭ꯔꯦ꯫ ꯃꯥꯂꯦꯝ ꯂꯩꯃꯥꯏꯁꯤ ꯊꯛ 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 ꯍꯥꯏꯗꯨꯅ ꯅꯤꯛꯄꯅꯤ꯫ ꯍꯤꯡꯆꯥꯕꯁꯤꯡꯒꯤ ꯑꯔꯨꯝꯕ ꯚꯥꯔ ꯑꯗꯨ ꯄꯨꯕ ꯉꯝꯗꯕꯅꯔ ꯄꯨꯔꯦꯜ ꯈꯨꯜ ꯑꯁꯤ ꯐꯥꯎꯕ ꯊꯛ ꯊꯛ ꯅꯤꯛꯄꯒꯤ ꯖ꯭ꯋꯥꯔ ꯍꯥꯕꯒꯨꯝ ꯅꯤꯛꯂꯛꯄꯒꯤ ꯁꯃꯤꯜ ꯐꯪꯏ꯫ ꯀꯔꯤꯕꯨ ꯊꯣꯛꯂꯒꯕ ꯍꯥꯏꯗꯅ ꯃꯤꯄꯥꯏ ꯊꯄꯥꯏꯅꯔꯤ ꯄꯨꯔꯦꯜ ꯈꯨꯜ ꯑꯁꯤꯗ ꯂꯩ꯫ ꯂꯥꯏꯉꯝ ꯑꯗꯨ ꯃꯉꯥꯜ ꯑꯗꯨꯗ ꯃꯆꯦꯠ ꯇꯥꯅ ꯀꯥꯏꯔꯤꯕꯗꯨꯗ ꯃꯨꯟꯅ ꯌꯦꯡꯂꯝꯂꯒ ꯂꯥꯛꯇꯨꯅ ꯂꯥꯏꯉꯝ ꯑꯗꯨꯕꯨ ꯆꯤꯡꯊꯣꯛꯏ꯫ ꯃꯅꯤꯅ "ꯏꯅꯥꯎ ꯂꯥꯏꯉꯝ" ꯍꯥꯏꯗꯨꯅ ꯂꯥꯏꯉꯝꯗꯣ ꯃꯁꯥꯗ ꯁꯣꯔ ꯃꯄꯤ ꯍꯣꯜꯂꯒ ꯃꯌꯥꯝ ꯑꯗꯨꯗ ꯉꯥꯏꯍꯥꯛꯇꯪ ꯉꯥꯏꯍꯥꯛꯇꯪ ꯌꯦꯡꯂꯒ ꯂꯩ꯫ ꯇꯁꯦꯡꯅ ꯍꯥꯏꯔꯕꯗꯤ ꯃꯁꯤ ꯂꯥꯏꯉꯝꯒꯤ ꯃꯔꯥꯜꯗꯤ ꯅꯠꯇꯦ꯫ ꯂꯥꯏꯉꯝꯅ ꯈꯜꯂꯨꯔꯤꯕꯁꯤꯅ ꯃꯁꯤꯒꯤ ꯊꯋꯥꯏ ꯃꯇꯨꯝ ꯑꯁꯤꯅ ꯇꯠꯇꯅ ꯀꯥꯏꯍꯧꯔꯤꯕ ꯃꯍꯥꯛꯀꯤ ꯋꯥꯈꯜ ꯂꯧꯁꯤꯡ ꯑꯁꯤ ꯐꯛꯆꯤꯟꯅꯕ ꯍꯣꯠꯅꯔꯤꯕ ꯑꯃꯗꯤ ꯂꯩꯔꯤꯕ ꯈꯨꯟꯖꯥ ꯃꯤꯌꯥꯝ ꯑꯁꯤꯗ ꯋꯥꯍꯜꯂꯤꯕꯁꯤꯁꯨ ꯃꯁꯤꯅ ꯁꯣꯏꯗꯅ ꯑꯣꯏꯔꯝꯒꯅꯤ꯫ ꯑꯗꯨꯒ ꯃꯁꯤꯒꯤ ꯃꯅꯨꯡꯗ ꯌꯥꯎꯔꯤꯕꯁꯤ ꯀꯔꯤꯅꯣ ꯈꯪꯗꯣꯛꯂꯒꯦ ꯃꯇꯥꯒꯨꯝ ꯃꯍꯥꯛꯅ ꯊꯨꯒꯥꯏꯔꯨꯕꯅꯤ꯫ ꯃꯄꯥꯒꯨꯝꯅ ꯂꯥꯏꯃꯤꯠ ꯊꯥꯟꯗꯨꯅ ꯎꯕ ꯌꯦꯡꯕ ꯉꯝꯕꯁꯨ ꯅꯠꯇꯕꯅꯤꯅ ꯃꯍꯥꯛꯇꯤ꯫ ꯂꯥꯏꯉꯝꯅ ꯉꯥꯛꯁꯥꯎ ꯊꯦꯛꯇꯅ ꯑꯉꯝ ꯑꯔꯥꯏ ꯈꯪꯗꯅ ꯇꯧꯈꯤꯕ ꯊꯕꯛꯇꯤ ꯅꯠꯇꯦ꯫ ꯃꯆꯥ ꯂꯥꯏꯉꯝꯒꯤ ꯍꯥꯡꯇꯛꯇ ꯑꯃꯥꯏꯕ ꯇꯣꯂꯦꯟꯁꯤ ꯀꯔꯤꯕꯨ ꯊꯣꯛꯀꯗꯧꯔꯤꯕ? ꯎꯆꯤꯜ ꯅꯥꯆꯤꯟꯅ ꯃꯍꯥꯛꯁꯨ ꯃꯤꯀꯨꯞ ꯈꯔꯒꯤ ꯃꯇꯨꯡꯗ ꯂꯣꯛꯆꯞꯇꯨꯗꯒꯤ ꯀꯥꯈꯠꯂꯛꯂꯤ꯫ ꯀꯗꯥꯏꯗꯅꯣ ꯃꯍꯥꯛꯅ ꯍꯧꯖꯤꯛ ꯂꯩꯔꯤꯕ? ꯃꯥꯅꯤ, ꯆꯤꯡ ꯃꯅꯨ ꯂꯥꯡꯂꯦꯟ ꯃꯃꯥ ꯃꯆꯥꯅ ꯂꯩꯔꯤꯕ ꯆꯤꯡ ꯑꯗꯨꯒꯤ ꯆꯤꯡꯃꯥꯡꯗꯨꯗꯅꯤ꯫ ꯁꯣꯔ ꯃꯄꯤ ꯀꯥꯝꯅ ꯃꯈꯣꯡ ꯁꯥꯡꯅ ꯇꯤꯡꯊꯣꯛꯂꯒ ꯃꯈꯨ ꯈꯨꯠ ꯑꯅꯤꯗꯨꯅ ꯅꯝꯂꯒ ꯂꯩ꯫ ꯃꯇꯝ ꯑꯁꯤꯗ ꯈꯪꯍꯧꯗꯅ ꯃꯥꯂꯦꯝ ꯂꯩꯃꯥꯏ ꯙꯛ ꯙꯛ ꯅꯤꯛꯄꯒꯤ ꯃꯃꯥ ꯃꯆꯥ ꯑꯗꯨꯗꯤ ꯁꯥꯃꯤꯜ ꯀꯟꯈ꯭ꯔꯕ ꯑꯗꯨ ꯐꯪꯈ꯭ꯔꯕꯁꯨ ꯑꯍꯤꯡꯒꯤ ꯃꯇꯝꯁꯤꯗ ꯈꯨꯔꯣꯛ ꯈꯣꯡꯅ ꯈꯣꯡꯅ ꯇꯨꯝꯃꯒ ꯂꯩꯔꯤ ꯆꯤꯡ ꯃꯅꯨ ꯂꯥꯡꯂꯦꯟ ꯃꯃꯥ ꯃꯆꯥꯗꯨ꯫ ꯑꯃꯥꯏꯕ ꯇꯣꯂꯦꯟ ꯃꯁꯥꯗ ꯇꯨ ꯆꯨꯡꯉꯤ꯫ ꯀꯔꯤ ꯁꯥꯃꯤꯜꯅꯣ ꯍꯥꯏꯗꯨꯅ ꯃꯍꯥꯛ ꯃꯁꯥꯅ ꯊꯥꯖꯕ ꯉꯝꯗꯦ꯫ ꯖ꯭ꯋꯥꯔ ꯍꯥꯕꯗꯤ ꯅꯠꯇꯦ, ꯃꯁꯤ ꯀꯔꯤꯅꯣ ꯍꯥꯏꯕꯁꯤ ꯈꯨꯗꯛꯇ ꯈꯪꯕ ꯉꯝꯕ ꯑꯃꯥꯏꯕ ꯇꯣꯂꯦꯟꯅꯗꯤ ꯈꯪꯂꯦꯗ ꯁꯥꯃꯤꯜ ꯑꯁꯤ ꯐꯪꯕꯃꯛꯇꯗ ꯃꯀꯣꯛꯇ ꯃꯈꯨꯠ ꯍꯥꯞꯄꯅꯤ꯫ ꯀꯔꯤꯅꯣ ꯇꯧꯔꯤꯕꯁꯤ? ꯁꯣꯏꯔꯦꯗꯅ ꯑꯩꯒꯤ ꯏꯁꯥꯒꯤ ꯃꯐꯝ ꯈꯨꯗꯤꯡꯃꯛ ꯇꯨ ꯆꯞ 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 ꯌꯨꯡꯂꯦ ꯑꯍꯤꯡꯒꯤ ꯃꯇꯝꯁꯤꯗ꯫ ꯑꯦ, ꯃꯥꯂꯦꯝ ꯂꯩꯃ ꯏꯃꯥ, ꯈꯪꯕ ꯉꯝꯗ꯭ꯔꯕ꯭ꯔꯥ? ꯑꯩꯕꯨ ꯀꯔꯤꯅꯣ? ꯑꯩꯕꯨ ꯀꯔꯤꯅꯣ ꯍꯧꯖꯤꯛ ꯑꯣꯏꯔꯤꯕꯁꯤꯕꯨ? ꯃꯤꯔꯝꯂꯦꯟ ꯑꯁꯤꯗ ꯊꯣꯔꯛꯂꯤꯕꯁꯤꯕꯨ ꯀꯔꯤꯅꯣ? ꯀꯔꯤꯅꯣ? ꯀꯔꯤꯅꯣ ꯍꯥꯏꯗꯨꯅ ꯑꯃꯥꯏꯕ ꯇꯣꯂꯦꯟ ꯑꯗꯣ ꯃꯃꯥꯏꯗꯣ ꯃꯥꯂꯦꯝ ꯂꯩꯃꯥꯏꯗꯨꯗ ꯎꯞꯁꯟꯅ ꯃꯍꯥꯛ ꯍꯤꯛꯅ ꯍꯤꯛꯅ ꯀꯞ꯫ ꯃꯃꯤꯠꯇꯒꯤ ꯇꯥꯔꯛꯄ ꯄꯤꯔꯥꯡ ꯑꯗꯨꯅ ꯃꯥꯂꯦꯝ ꯂꯩꯃ ꯏꯃꯥ ꯃꯍꯥꯛꯇ ꯇꯤꯟꯈꯤꯕꯗ, ꯃꯥꯂꯦꯝ ꯂꯩꯃ ꯏꯃꯥ ꯃꯍꯥꯛꯀꯤ ꯌꯥꯝꯅ ꯋꯥꯔꯝꯂꯕ ꯑꯔꯨꯝꯕ ꯚꯥꯔ ꯄꯨꯕ ꯉꯝꯗꯕꯗꯣ ꯈꯔ ꯈꯖꯤꯛ ꯀꯣꯛꯄꯒꯨꯝ ꯇꯧꯔꯝꯃꯤ꯫ ꯑꯃꯥꯏꯕ ꯇꯣꯂꯦꯟꯒꯤ ꯃꯤꯠꯂꯨ ꯄꯤꯔꯥꯡꯅ ꯃꯥꯂꯦꯝ ꯂꯩꯃꯥꯏꯗ ꯇꯤꯟꯕꯗ, ꯑꯃꯥꯏꯕ ꯇꯣꯂꯦꯟ ꯑꯗꯣ ꯃꯍꯥꯛ ꯄꯨꯛꯅꯤꯡ ꯋꯥꯈꯜ ꯍꯟꯊꯕ ꯌꯥꯗꯦ ꯍꯥꯏꯗꯨꯅ ꯅꯤꯡꯍꯟꯅꯕ ꯂꯩꯇꯅ ꯃꯍꯥꯛ ꯃꯄꯤ ꯑꯗꯨ ꯇꯩꯊꯣꯛꯂꯦ ꯍꯥꯏꯔꯒ ꯐꯨꯛ ꯂꯥꯎꯅ ꯍꯧꯒꯠꯂꯛꯏ꯫ ꯃꯁꯥꯗꯨꯁꯨ ꯋꯥꯕꯅꯗꯤ ꯂꯣꯏꯔꯕꯅꯤ꯫ ꯍꯤꯡꯆꯥꯕ ꯑꯃ ꯐꯥꯎꯕ ꯂꯥꯛꯅꯕ ꯉꯝꯗ꯭ꯔꯤꯉꯩꯗ, ꯂꯩꯍꯧꯕ ꯍꯤꯡꯆꯥꯕꯁꯤꯡꯒꯤ ꯃꯔꯨꯝ ꯑꯗꯨꯗꯒꯤ ꯂꯣꯏꯅꯃꯛ ꯈꯥꯏꯗꯣꯛꯇꯨꯅ ꯃꯤꯔꯝꯂꯦꯟ ꯑꯁꯤ ꯁꯟꯗꯣꯛꯈ꯭ꯔꯦꯗꯅ꯫ ꯀꯔꯝꯕꯨ ꯇꯧꯔꯒꯗꯕ? ꯑꯩ ꯄꯟꯊꯕ ꯌꯥꯗ꯭ꯔꯦ꯫ ꯁꯤꯡꯃꯅꯨ ꯂꯥꯡꯂꯦꯟꯒꯤ ꯃꯃꯥ ꯃꯆꯥꯗꯨ ꯊꯤꯔꯦ ꯍꯥꯏꯔꯒ ꯃꯈꯣꯏꯒꯤ ꯃꯈꯨꯠꯇꯒꯤ ꯂꯧꯔꯒꯦ꯫ ꯑꯗꯨꯒ ꯂꯩ ꯄꯥꯏꯕ ꯈꯣꯌꯨꯝ ꯂꯥꯏꯗꯨꯕꯨ ꯃꯥꯏꯊꯤꯕ ꯄꯤꯕ ꯉꯝꯍꯧꯔꯕꯗꯤ, ꯑꯩꯅ ꯈꯖꯤꯛ ꯈꯨꯃꯥꯡ ꯆꯥꯎꯁꯤꯟꯅ ꯑꯇꯩ ꯍꯤꯡꯆꯥꯕꯁꯤꯡ ꯑꯁꯤꯁꯨ ꯇꯔꯥꯏꯅ ꯈꯨꯗꯨꯝ ꯆꯟꯕ ꯉꯝꯕꯒꯤ, ꯇꯔꯥꯏꯅ ꯈꯨꯗꯨꯝ ꯆꯟꯕ ꯉꯝꯕꯒꯤ ꯑꯗꯨꯒꯤ ꯈꯨꯗꯣꯡꯆꯥꯕꯗꯨ ꯂꯩꯔꯅꯤ꯫ ꯑꯍꯤꯡꯒꯤ ꯃꯇꯝ ꯑꯁꯤꯗ ꯐꯩ ꯐꯠꯇꯦ ꯍꯥꯏꯕꯗꯨ ꯀꯥꯎꯈ꯭ꯔꯦ ꯑꯃꯥꯏꯕ ꯇꯣꯂꯦꯟ꯫ ꯃꯆꯤꯜ ꯑꯗꯨ ꯈꯨꯝꯖꯤꯟꯅ "ꯆꯤꯡ ꯃꯅꯨ ꯂꯥꯡꯂꯦꯟ, ꯆꯤꯡ ꯃꯅꯨ ꯂꯥꯡꯂꯦꯟ" ꯍꯥꯏꯗꯅ ꯀꯟꯅ ꯀꯟꯅ ꯀꯧꯔꯤ꯫ ꯑꯃꯝꯕ ꯇꯥꯏꯕꯪꯄꯥꯜꯒꯤ ꯁꯔꯨꯛꯇꯗꯤ ꯌꯥꯎꯗꯕ ꯂꯝꯂꯩꯃ ꯍꯦꯂꯣꯏ ꯇꯔꯦꯠ ꯑꯃꯗꯤ ꯑꯇꯣꯞꯄ ꯈꯣꯌꯨꯝꯁꯤꯡ ꯑꯁꯤꯅꯗꯤ ꯑꯃꯥꯏꯕ ꯇꯣꯂꯦꯟꯒꯤ ꯃꯐꯝꯗ ꯌꯦꯠꯂꯤ꯫ ꯃꯈꯣꯏꯅꯁꯨ ꯈꯪꯏ, ꯇꯧꯔꯤꯕ ꯊꯕꯛ ꯑꯁꯤꯗ ꯃꯈꯣꯏꯅ ꯌꯥꯈꯥꯏ ꯊꯤꯡꯒꯥꯏꯕ ꯄꯤꯕ ꯌꯥꯔꯗꯤ ꯃꯤꯑꯣꯏꯕꯒꯤ ꯃꯇꯦꯡ ꯊꯣꯏꯅ ꯍꯦꯟꯅ ꯃꯈꯣꯏꯅ ꯄꯥꯡꯒꯗꯕꯅꯤ ꯍꯥꯏꯕ ꯏꯕꯨꯙꯧ ꯀꯧꯕ꯭ꯔꯨ ꯃꯍꯥꯛꯅꯁꯨ ꯍꯟꯖꯤꯟ ꯍꯟꯖꯤꯟ ꯍꯥꯏꯔꯛꯈ꯭ꯔꯕꯅꯤ꯫ ꯑꯗꯨꯅ ꯃꯤꯀꯨꯞ ꯑꯁꯤꯗꯗꯤ ꯃꯈꯣꯏꯅ ꯑꯣꯏꯅ ꯑꯃꯥꯏꯕ ꯇꯣꯂꯦꯟꯗ ꯇꯦꯡꯕꯥꯡꯂꯒꯦ ꯍꯥꯏꯗꯨꯅ ꯇꯥꯏꯕꯪ ꯃꯤꯑꯣꯏꯕꯒꯤ ꯁꯛꯇꯝ ꯁꯣꯡ ꯂꯧꯔꯒ ꯇꯣꯂꯦꯟꯒꯤ ꯃꯃꯥꯡꯗ ꯐꯟ ꯆꯣꯡꯊꯣꯔꯛꯏ꯫ ꯇꯣꯂꯦꯟ ꯃꯁꯥꯗ ꯑꯐꯤꯡ ꯑꯐꯥꯏ ꯑꯣꯏꯕꯅꯤ꯫ "ꯑꯩꯕꯨ ꯌꯦꯠꯄꯤꯔꯒꯅꯨ꯫ ꯈꯣꯌꯨꯝ ꯂꯝꯂꯩꯕ ꯍꯦꯂꯣꯏ ꯇꯔꯦꯠ, ꯅꯈꯣꯏꯕꯨ ꯑꯩꯉꯣꯟꯗ ꯀꯔꯤꯒꯤ ꯌꯦꯠꯄꯤꯔꯤꯕꯅꯣ? ꯃꯤꯔꯝꯂꯦꯟ ꯑꯁꯤ ꯇꯨꯝꯈꯤꯕꯗ ꯏꯔꯣꯝꯅꯨꯡꯗ ꯂꯨꯞꯈ꯭ꯔꯕꯗ ꯑꯍꯥꯟꯕ ꯀꯪꯕ ꯃꯐꯝꯗꯨꯕꯨ ꯀꯪꯂꯥ ꯍꯥꯏꯗꯨꯅ ꯊꯣꯟꯈꯤꯗꯨꯅ ꯇꯥꯏꯕꯪ ꯃꯤꯑꯣꯏꯕ ꯈꯨꯟꯗꯥ ꯂꯩꯇꯥꯗꯨꯅ ꯂꯩꯔꯛꯈꯤꯕꯅꯤ꯫ ꯑꯗꯨꯕꯨ ꯃꯗꯨ ꯄꯨꯝꯅꯃꯛ ꯏꯔꯣꯝꯅꯨꯡꯗ ꯂꯨꯞꯈꯤꯗꯨꯅ ꯄꯨꯝꯅꯃꯛ ꯃꯥꯡꯕ ꯇꯥꯔꯦ꯫ ꯂꯥꯏꯅꯤꯡꯊꯧꯒꯤ ꯀꯨꯝꯍꯩ ꯑꯁꯤ ꯈꯣꯡꯂꯩ ꯊꯨꯅ ꯊꯩꯗꯣꯛꯈꯤꯗꯧꯔꯦ꯫ ꯃꯁꯤ ꯈꯥꯝꯍꯧꯗꯕ ꯌꯥꯔꯔꯣꯏ꯫ ꯑꯌꯨꯝ ꯁꯤꯗꯕ" ꯍꯥꯏꯗꯨꯅ ꯁꯣꯜꯂꯤ꯫ ꯈꯣꯌꯨꯝ ꯂꯥꯏꯔꯩꯃ ꯇꯔꯦꯠ ꯑꯗꯨꯅ, "ꯑꯃꯥꯏꯕ ꯇꯣꯂꯦꯟ, ꯀꯔꯤꯒꯤꯗꯃꯛ ꯋꯥꯔꯤꯕꯅꯣ? ꯑꯩꯈꯣꯏꯅ ꯊꯣꯛꯂꯛꯆꯕꯗꯤ ꯌꯦꯡꯉꯨ, ꯅꯍꯥꯛꯅ ꯋꯥꯅ ꯁꯛꯅ ꯀꯧꯔꯤꯕ ꯃꯃꯥ ꯃꯆꯥꯗꯨꯗꯤ ꯎꯔꯤꯕ ꯆꯤꯡ ꯑꯁꯤꯒꯤ ꯈꯖꯤꯛ ꯀꯥꯈꯠꯂꯦ ꯍꯥꯏꯔꯒ ꯎ ꯑꯅꯤꯒꯤ ꯀꯥꯔꯛꯇ ꯆꯪꯖꯐꯝ ꯂꯧꯗꯨꯅ ꯂꯩꯔꯔꯦ꯫ ꯅꯃꯥ ꯇꯔꯦꯠ ꯑꯩꯈꯣꯏꯅꯁꯨ ꯉꯥꯛ ꯁꯦꯟꯕꯤꯗꯨꯅ ꯃꯃꯥ ꯃꯆꯥ ꯑꯁꯤꯕꯨ ꯅꯪꯒꯤꯗꯃꯛꯇ ꯊꯝꯂꯤꯕꯅꯤ꯫ ꯆꯠꯂꯣ, ꯅꯍꯥꯛꯄꯨ ꯈꯧꯔꯥꯡꯅ ꯉꯥꯏꯔꯤꯕꯅꯤ꯫ ꯑꯍꯤꯡꯒꯤ ꯃꯇꯝ ꯑꯁꯤꯗ ꯀꯧꯔꯛꯄ ꯃꯈꯣꯏꯅ ꯇꯥꯔꯕꯁꯨ ꯈꯣꯌꯨꯝ ꯐꯠꯇꯕꯅ ꯌꯥꯔꯧ ꯂꯥꯡ ꯊꯥꯛꯇꯨꯅ ꯃꯃꯥ ꯃꯆꯥ ꯈꯨꯗꯣꯡꯊꯤꯕ ꯇꯥꯍꯟꯅꯤꯡꯉꯥꯏ ꯑꯣꯏꯒꯅꯤ ꯈꯟꯅ ꯃꯈꯣꯏ ꯈꯨꯝꯗꯕꯅꯤ꯫ ꯆꯠꯂꯣ, ꯅꯪꯒꯤ ꯑꯁꯦꯡꯕ ꯁꯛꯇꯝ ꯎꯠꯂꯨꯔꯣ꯫ ꯃꯃꯥ ꯃꯆꯥꯗꯨꯗ ꯃꯇꯝ ꯂꯩꯇ꯭ꯔꯦ꯫ ꯑꯃꯥꯏꯕ ꯇꯣꯂꯦꯟ, ꯆꯠꯂꯣ, ꯈꯣꯡꯍꯧ ꯈꯖꯤꯛ ꯊꯨꯔꯣ꯫ ꯃꯥꯂꯦꯝ ꯂꯩꯃ ꯏꯃꯥ ꯃꯍꯥꯛꯁꯤ ꯈꯥꯡꯕ ꯉꯝꯗ꯭ꯔꯦ꯫ ꯃꯤꯔꯝꯂꯦꯟ ꯑꯁꯤ ꯏꯔꯣꯝꯅꯨꯡꯗ ꯂꯨꯞꯈꯤꯒꯗꯧꯔꯦ, ꯑꯃꯥꯏꯕ ꯇꯣꯂꯦꯟ" ꯍꯥꯏꯗꯅ ꯂꯝꯂꯩꯃꯁꯤꯡ ꯑꯗꯨꯅꯁꯨ ꯑꯃꯥꯏꯕ ꯇꯣꯂꯦꯟꯒꯤ ꯂꯝꯕꯤ ꯐꯥꯠꯄꯤ꯫ ꯐꯠꯇ꯭ꯔꯕ ꯈꯣꯌꯨꯝ ꯀꯣꯜꯂꯤꯕ ꯈꯣꯌꯨꯝ ꯂꯥꯏꯗꯨꯗꯤ ꯃꯐꯝꯁꯤꯗꯒꯤ ꯃꯍꯥꯛꯇꯤ ꯍꯔꯥꯎꯅ ꯅꯣꯛꯈꯦꯗꯅ ꯃꯥꯏꯀꯩ ꯁꯦꯂꯥꯏ ꯈꯪꯅ ꯆꯦꯟꯈ꯭ꯔꯦ, ꯄꯥꯏꯈ꯭ꯔꯦ꯫ ꯂꯝꯂꯩꯃꯁꯤꯡ ꯑꯗꯨꯅ ꯃꯍꯥꯛꯄꯨ ꯃꯐꯝ ꯑꯁꯤꯗꯒꯤꯁꯨ ꯇꯥꯟꯈ꯭ꯔꯤꯕꯅꯤ꯫ ꯑꯃꯥꯏꯕ ꯇꯣꯂꯦꯟ ꯍꯥꯊꯨ ꯍꯥꯊꯨ ꯁꯣꯔ ꯃꯄꯤ ꯍꯣꯟ ꯃꯈꯩ ꯆꯤꯡ ꯑꯗꯣꯝꯗ ꯀꯥꯈꯠꯂꯤ꯫ ꯈꯔ ꯀꯥꯈꯠꯄꯒ ꯍꯥꯏꯕꯒ ꯇꯧꯕꯒ ꯃꯍꯥꯛꯀꯤ ꯃꯈꯨꯠꯇ ꯄꯥꯏꯔꯤꯕ ꯌꯣꯂꯤꯡꯌꯥꯏ ꯃꯤꯔꯦꯜ ꯆꯤꯔꯣꯡꯕ ꯊꯥꯡ ꯑꯗꯨꯒꯤ ꯃꯉꯥꯜ ꯑꯗꯨꯅ ꯎꯔꯦ꯫ ꯎꯁꯥ ꯋꯥꯁꯥꯅ ꯈꯨꯝꯖꯤꯜꯂꯒ ꯎ ꯑꯅꯤꯒꯤ ꯀꯥꯔꯛꯇ ꯀꯔꯤꯒꯨꯝꯕ ꯑꯃ ꯂꯩ꯫ ꯄ꯭ꯔꯞ ꯄ꯭ꯔꯞ ꯆꯪꯁꯤꯜꯂꯤ꯫ ꯃꯍꯥꯛꯁꯨ ꯍꯥꯊꯨꯅ ꯈꯣꯡꯂꯩ ꯈꯖꯤꯛ ꯊꯨꯅ ꯊꯣꯡ ꯑꯣꯏꯅ ꯈꯨꯝꯖꯤꯜꯂꯤꯕꯗꯣ ꯃꯍꯥꯛꯅ ꯐꯠ ꯂꯧꯊꯣꯛꯏ꯫ ꯃꯗꯨ ꯍꯦꯛ ꯂꯧꯊꯣꯛꯄ ꯆꯤꯡ ꯃꯅꯨ ꯂꯥꯡꯂꯦꯟ ꯑꯗꯨ ꯈꯪꯄ꯭ꯔꯦꯛ ꯈꯪꯅ "ꯏꯃꯥ" ꯍꯥꯏꯗꯅ ꯂꯥꯎꯔꯒ ꯍꯧꯒꯠꯂꯛꯏ꯫ ꯃꯁꯛꯇꯤ ꯎꯗꯕꯤꯗ ꯊꯥꯡ ꯑꯗꯨꯒꯤ ꯃꯉꯥꯜꯅ ꯄꯨꯡꯉꯥꯟ ꯉꯥꯟꯅ ꯀꯅꯥꯒꯨꯝꯕ ꯑꯃꯈꯛ ꯊꯥꯡ ꯄꯥꯏꯔꯒ ꯂꯦꯞꯄꯒ ꯂꯩꯔꯤꯕꯗꯨ ꯊꯛ ꯊꯛ ꯅꯤꯛꯈ꯭ꯔꯦ ꯃꯍꯥꯛꯇꯤ꯫ ꯑꯗꯨ ꯃꯁꯥꯗꯨ ꯁꯦꯠꯅ ꯀꯣꯟꯁꯤꯜꯂꯒ ꯇꯞꯅ ꯍꯧꯒꯠꯂꯛꯂꯒ ꯃꯃꯥ ꯁꯛꯅ ꯃꯍꯥꯛꯅ ꯁꯥ ꯃꯌꯨꯡ ꯌꯥꯒꯅꯤ ꯍꯥꯏꯕꯒꯤ ꯃꯈ꯭ꯌꯥꯁꯤꯡ ꯂꯦꯞꯄꯛꯏ꯫ ꯅꯤꯄꯤ ꯊꯣꯛꯄꯤ ꯁꯤꯡꯃꯅꯨ ꯂꯥꯡꯂꯦꯟ꯫ ꯑꯃꯥꯏꯕ ꯇꯣꯂꯦꯟꯅ, "ꯁꯤꯡꯃꯅꯨ ꯂꯥꯡꯂꯦꯟ, ꯀꯔꯤꯒꯤ ꯄꯥꯈꯠꯂꯤꯕꯅꯣ? ꯑꯩ ꯑꯃꯥꯏꯕ ꯇꯣꯂꯦꯟ ꯐꯠꯇꯕ ꯈꯣꯌꯨꯝ ꯂꯥꯏꯅ ꯂꯪꯉꯣ ꯂꯪꯗꯥꯏ ꯂꯧꯅ ꯂꯥꯛꯄꯁꯨ ꯅꯠꯇꯦ꯫ ꯑꯩꯒꯤ ꯈꯨꯠꯇ ꯄꯥꯏꯔꯤꯕꯁꯤ ꯍꯤꯡꯆꯥꯕꯁꯤꯡ ꯇꯨꯝꯍꯟꯕ ꯉꯝꯕ ꯑꯗꯨꯒꯨꯝꯂꯕ ꯃꯇꯤꯛ ꯃꯌꯥꯏ ꯂꯩꯔꯕ ꯈꯨꯠꯂꯥꯏꯅꯤ꯫ ꯑꯩ ꯌꯦꯞꯁꯤꯟꯈ꯭ꯔꯒꯦ꯫ ꯃꯁꯤꯅ ꯅꯈꯣꯏꯗ ꯑꯀꯤꯖꯅꯨꯡ ꯄꯤꯕ ꯇꯥꯔꯕꯗꯤ ꯃꯇꯝꯁꯤ ꯍꯧꯖꯤꯟꯈꯤꯕꯅ ꯍꯥꯟꯕ ꯇꯥꯔꯦ꯫ ꯈꯝꯕꯤ ꯃꯩꯔꯥ ꯂꯩꯔꯕꯗꯤ ꯆꯨꯈꯠꯂꯨ꯫ ꯁꯛꯀ ꯁꯛꯀ ꯎꯅꯅ ꯃꯤꯀꯨꯞ ꯑꯃꯠꯇ ꯑꯣꯏꯔꯕꯁꯨ ꯄꯨꯛꯃꯦꯟ ꯄꯥꯎꯃꯦꯟꯖꯒꯦ ꯅꯃꯥ ꯅꯆꯥꯒꯤ ꯅꯐꯝꯗ꯫" ꯁꯤꯡꯃꯅꯨ ꯂꯥꯡꯂꯦꯟ ꯇꯍꯥ ꯇꯍꯥꯅ ꯃꯄꯨꯔꯣꯏꯕ ꯑꯃꯥꯏꯕ ꯇꯣꯂꯦꯟꯅ ꯐꯥꯎꯖꯤꯜꯂꯛꯄꯁꯤꯗ ꯃꯍꯥꯛꯁꯨ ꯍꯥꯏꯐꯝ ꯇꯧꯐꯝ ꯈꯪꯗꯅ ꯎꯆꯥꯟ ꯃꯩꯔꯥ ꯑꯗꯨ ꯈꯨꯗꯛ ꯑꯁꯤꯗ ꯃꯍꯥꯛ ꯆꯨꯈꯠꯂꯝꯃꯤ꯫ ꯃꯉꯥꯜ ꯑꯗꯨꯗ ꯎꯔꯤ ꯆꯣꯛꯊꯔꯕ ꯑꯃꯥꯏꯕ ꯇꯣꯂꯦꯟꯒꯤ ꯅꯨꯡꯁꯤꯔꯕ ꯁꯛꯐꯝ ꯑꯗꯨ꯫ ꯁꯤꯡꯃꯅꯨ ꯂꯥꯡꯂꯦꯟ ꯃꯉꯛ ꯑꯗꯨ ꯍꯥꯏꯐꯦꯠ ꯆꯦꯞꯊꯔ ꯃꯄꯨꯔꯣꯏꯕꯗ ꯃꯨꯟꯅ ꯃꯍꯥꯛ ꯐꯪꯖꯗꯕ ꯑꯃꯒꯨꯝ ꯌꯦꯡꯂꯤꯕ꯫ ꯑꯃꯥꯏꯕ ꯇꯣꯂꯦꯟ ꯃꯍꯥꯛꯀꯤ ꯂꯣꯏꯅꯕꯒꯤ ꯁꯛꯇꯝ ꯎꯕꯗ ꯊꯃꯣꯏꯗꯤ ꯀꯥꯏ꯫ ꯇꯣꯂꯦꯟꯅ, "ꯀꯗꯥꯏ? ꯑꯩꯒꯤ ꯏꯆꯥ ꯏꯄꯥꯔꯤꯗꯣ ꯑꯩꯒꯤ ꯈꯨꯠꯇ ꯑꯃꯨꯛꯇ ꯁꯤꯅꯣ꯫ ꯑꯩꯒꯤ ꯏꯆꯥ ꯏꯄꯥꯔꯤꯗꯣ ꯑꯃꯨꯛꯇ ꯄꯝꯖꯒꯦ꯫" ꯁꯤꯡꯃꯅꯨ ꯂꯥꯡꯂꯦꯟ ꯃꯊꯥꯅꯨꯡꯗ ꯆꯦꯠ ꯌꯣꯝꯗꯨꯅ ꯊꯝꯂꯤꯕ ꯐꯤꯅ ꯌꯣꯝꯁꯤꯟꯗꯨꯅ ꯊꯝꯂꯤꯕ ꯃꯆꯥꯗꯨ ꯇꯞꯅ ꯑꯃꯥꯏꯕ ꯇꯣꯂꯦꯟꯒꯤ ꯃꯈꯨꯠꯇ ꯄꯤ꯫ ꯈꯝꯕꯤ ꯎꯆꯥꯟ ꯃꯩꯔꯥꯒꯤ ꯃꯊꯛꯇꯨ ꯂꯥꯟ ꯃꯩ ꯑꯣꯛꯊꯣꯛꯅ ꯑꯃꯥꯏꯕ ꯇꯣꯂꯦꯟꯒꯤ ꯃꯐꯝꯗ ꯃꯆꯥꯗꯨ ꯁꯤꯟꯅꯔꯤ꯫ ꯑꯃꯥꯏꯕ ꯇꯣꯂꯦꯟ ꯃꯆꯥꯒꯤ ꯅꯨꯡꯁꯤꯔꯕ ꯁꯛꯇꯝ ꯑꯗꯨ ꯎꯕꯗ ꯃꯃꯥꯏ ꯁꯤꯟꯕ ꯊꯨꯡꯅ ꯃꯆꯤꯜ ꯑꯗꯨꯅ ꯄꯨꯡꯆꯨꯞꯇ ꯆꯨꯞꯄꯤ꯫ ꯁꯤꯡꯃꯅꯨ ꯂꯥꯡꯂꯦꯟ ꯑꯗꯣ ꯃꯄꯨꯔꯣꯏꯕꯅ ꯇꯧꯔꯤꯕꯗꯨꯗ ꯃꯍꯥꯛ ꯑꯃꯨꯛꯇ ꯎꯖꯗꯕꯒꯨꯝ ꯃꯃꯤꯠꯇ ꯄꯤꯔꯥꯡ ꯇꯥꯅ ꯌꯦꯡꯂꯒ ꯂꯩꯔꯤ꯫ ꯑꯃꯥꯏꯕ ꯇꯣꯂꯦꯟꯅ, "ꯁꯤꯡꯃꯅꯨ ꯂꯥꯡꯂꯦꯟ, ꯑꯩꯕꯨ ꯈꯨꯗꯣꯡꯆꯥꯕ ꯐꯪꯂꯝꯗꯥꯏꯗꯈꯛ ꯅꯃꯥ ꯅꯆꯥꯒꯤ ꯂꯤꯈꯨꯜꯂꯤ ꯍꯥꯏꯗꯨꯅꯁꯨ ꯈꯟꯒꯅꯨ꯫ ꯏꯃꯥ ꯂꯩꯕꯥꯛ ꯏꯔꯝꯗꯝ ꯑꯁꯤꯒꯤ ꯊꯧꯗꯥꯅ ꯍꯦꯟꯅ ꯀꯟꯈꯤꯕꯅ ꯅꯃꯥ ꯅꯆꯥꯒꯤ ꯅꯐꯝꯗ ꯉꯥꯏꯍꯥꯛꯇ ꯐꯥꯎꯕ ꯁꯥ ꯃꯥꯌꯣꯛ ꯑꯣꯟꯗꯨꯅ ꯂꯥꯛꯄꯁꯨ ꯉꯝꯈꯤꯗꯕꯅꯤ꯫ ꯑꯩꯃꯛꯅ ꯅꯈꯣꯏ ꯃꯤꯔꯥꯏꯈꯤꯕꯗꯤ ꯂꯩꯇꯦꯀꯣ ꯁꯤꯡꯃꯅꯨ ꯂꯥꯡꯂꯦꯟ꯫ ꯏꯔꯥꯜ ꯄꯨꯝꯅꯃꯛꯁꯤꯕꯨ ꯅꯪꯅꯗꯤ ꯉꯥꯛꯄꯤꯌꯨ ꯁꯤꯡꯃꯅꯨ ꯂꯥꯡꯂꯦꯟ꯫" ꯍꯤꯛꯅ ꯍꯤꯛꯅ ꯀꯞꯂꯤ ꯑꯃꯥꯏꯕ ꯇꯣꯂꯦꯟ꯫ ꯁꯤꯡꯃꯅꯨ ꯂꯥꯡꯂꯦꯟ, ꯈꯣꯌꯨꯝꯒꯨꯝꯅ ꯁꯛꯅꯥꯏꯕ, ꯅꯣꯡꯊꯥꯡꯒꯨꯝꯅꯁꯨ ꯁꯤꯡꯃꯥꯡꯕ ꯑꯃꯥꯏꯕ ꯇꯣꯂꯦꯟ, ꯑꯩꯒꯤ ꯐꯝꯗ ꯋꯥꯔꯧꯕ ꯂꯩꯇꯦ꯫ ꯑꯩꯗꯤ ꯑꯩꯒꯤ ꯏꯆꯥ ꯁꯛꯅ ꯅꯥꯀꯣꯟꯖꯕꯅꯤ꯫ ꯅꯍꯥꯛꯅ ꯈꯪꯕꯤ ꯎꯕꯤꯗ꯭ꯔꯕꯁꯨ ꯑꯩ ꯋꯥꯔꯧꯗꯦ꯫" ꯑꯃꯥꯏꯕ ꯇꯣꯂꯦꯟ, ꯁꯤꯡꯃꯅꯨ ꯂꯥꯡꯂꯦꯟ꯫ ꯑꯃꯥꯏꯕ ꯇꯣꯂꯦꯟꯒꯤ ꯁꯛꯐꯝꯗꯨ ꯎꯕꯗ ꯃꯤꯅꯝꯗꯦ ꯍꯥꯏꯕ, ꯑꯁꯦꯡꯕ ꯌꯥꯋꯥꯅꯤ ꯍꯥꯏꯕꯗꯨ ꯈꯪꯏ꯫ ꯑꯗꯨꯒ ꯀꯔꯤꯒꯨꯝꯕ ꯑꯔꯨꯕ ꯊꯕꯛ ꯑꯃꯁꯨ ꯃꯍꯥꯛꯀꯤ ꯃꯄꯨꯔꯣꯏꯕꯒꯤ ꯃꯔꯝꯗ ꯄꯥꯡꯊꯣꯛꯀꯗꯕꯒꯤ ꯂꯩꯔꯦ ꯍꯥꯏꯕꯗꯨ ꯁꯤꯡꯃꯅꯨ ꯂꯥꯡꯂꯦꯟ ꯎꯔꯗꯨꯅ, "ꯑꯃꯥꯏꯕ ꯇꯣꯂꯦꯟ, ꯍꯥꯏꯔꯣ, ꯄꯣꯛꯄꯤꯕ ꯏꯃꯥꯗꯒꯤꯗꯤ ꯏꯔꯩꯕꯥꯛ ꯏꯔꯝꯗꯝ ꯏꯃꯥꯅ ꯍꯦꯟꯅ ꯂꯨꯝꯕꯅꯤ꯫ ꯑꯩ ꯀꯔꯤꯁꯨ ꯑꯔꯧꯕ ꯂꯩꯇꯦ꯫ ꯅꯪꯅ ꯑꯩꯒꯤ ꯏꯐꯝꯗꯒꯤ ꯄꯥꯝꯂꯤꯕꯁꯤ ꯀꯔꯤꯅꯣ ꯍꯥꯏꯔꯣ, ꯁꯤꯡꯅꯕ ꯂꯩꯇꯅ ꯄꯤꯔꯒꯦ꯫" "ꯁꯤꯡꯃꯅꯨ ꯂꯥꯡꯂꯦꯟ, ꯅꯃꯥ ꯅꯆꯥꯒꯤ ꯃꯐꯝꯗ ꯍꯤꯡꯆꯥꯕꯒꯤ ꯊꯋꯥꯏ ꯄꯨꯡ ꯑꯃ ꯂꯩꯈꯤ ꯍꯥꯏ, ꯃꯗꯨꯕꯨ ꯈꯣꯡꯒꯨꯜ ꯂꯤꯕ ꯂꯥꯛꯄꯅꯤ꯫ ꯃꯗꯨ ꯌꯥꯎꯗ꯭ꯔꯕ ꯍꯤꯡꯆꯥ ꯏꯇꯝꯕꯁꯤꯡ ꯑꯁꯤ ꯂꯥꯛꯅ ꯐꯥꯅ ꯉꯝꯗꯅ ꯁꯟꯗꯣꯔꯛꯂꯒꯅꯤ꯫ ꯑꯩꯅ ꯁꯥ ꯃꯌꯣꯡ ꯌꯥꯕ ꯉꯝꯂꯣꯏꯗꯔꯦ꯫ ꯃꯄꯨ ꯃꯍꯥꯛ ꯀꯨꯝꯍꯩ ꯄꯨꯝꯅꯃꯛ ꯀꯥꯏꯕ ꯇꯥꯔꯦ, ꯁꯤꯡꯃꯅꯨ ꯂꯥꯡꯂꯦꯟ꯫" ꯁꯤꯡꯃꯅꯨ ꯂꯥꯡꯂꯦꯟ ꯊꯋꯥꯏ ꯄꯨꯡ ꯍꯥꯏꯔꯤꯕꯁꯤ ꯀꯔꯤꯅꯣ ꯈꯪꯗꯦ꯫ ꯑꯗꯨꯕꯨ ꯃꯍꯥꯛꯅ ꯁꯤꯡꯅꯔꯗꯨꯅ, "ꯑꯃꯥꯏꯕ ꯇꯣꯂꯦꯟ, ꯅꯍꯥꯛꯀꯤ ꯅꯨꯡꯁꯤꯔꯕ ꯅꯆꯥꯒꯤ ꯃꯥꯏꯊꯣꯡ ꯑꯁꯤꯈꯛ ꯎꯖꯕꯗꯨꯅ ꯅꯊꯃꯣꯏ ꯄꯦꯜꯂꯕ꯭ꯔꯥ? ꯌꯣꯝꯂꯤꯕ ꯅꯤꯡꯊꯥ ꯐꯤꯌꯣꯝ ꯑꯗꯨ ꯍꯥꯏꯗꯣꯛꯂꯦ ꯍꯥꯏꯔꯒ ꯅꯆꯥꯒꯤ ꯅꯨꯡꯁꯤꯔꯕ ꯁꯑꯣꯡ ꯁꯕꯥꯟ ꯈꯖꯤꯛꯇꯨ ꯌꯦꯡꯕꯤꯌꯨ꯫ ꯄꯤꯛꯂꯕ ꯃꯈꯨꯠ ꯃꯆꯥꯗꯨꯅ ꯆꯦꯖꯦꯠ ꯄꯥꯏꯅ ꯂꯩꯔꯤꯕ ꯄꯣꯠꯁꯛ ꯑꯗꯨꯕꯨꯁꯨ ꯀꯔꯤꯅꯣ ꯈꯪꯕꯤꯌꯨ꯫" ꯇꯣꯂꯦꯟ ꯍꯥꯡꯗꯣꯛꯂꯤ ꯑꯉꯥꯡ ꯃꯆꯥ ꯑꯗꯨ꯫ ꯃꯁꯥꯁꯦ ꯕꯨꯛ ꯕꯨꯛ ꯂꯥꯎꯅ ꯆꯥꯎꯔꯝꯕꯁꯤꯗ ꯇꯣꯂꯦꯟ ꯉꯛꯏ꯫ ꯊꯥꯕꯨꯝ 6-7ꯃꯨꯛꯀꯤ ꯁꯨꯕ ꯑꯉꯥꯡꯒ ꯃꯥꯟꯅꯔꯝꯕꯗꯨꯗ ꯈꯪꯂꯤ, ꯃꯆꯥꯒꯤ ꯄꯤꯛꯂꯕ ꯃꯈꯨꯠ ꯑꯗꯨꯅ ꯁꯦꯠꯅ ꯄꯥꯏꯔꯒ ꯂꯩꯔꯝꯃꯤ꯫ ꯐꯤ ꯑꯗꯨ ꯍꯥꯏꯗꯣꯔꯛꯄ ꯃꯇꯝꯗ ꯑꯉꯥꯡ ꯑꯗꯨꯁꯨ ꯍꯧꯔꯛꯂꯤ꯫ ꯑꯃꯥꯏꯕ ꯇꯣꯂꯦꯟꯅ ꯃꯨꯅ ꯌꯦꯡꯅ ꯇꯨꯃꯤꯟꯅ ꯂꯩ꯫ ꯃꯈꯨꯠ ꯑꯣꯏ ꯊꯪꯕ ꯈꯨꯗꯣꯝꯕꯤ ꯑꯗꯨꯅ ꯃꯆꯤꯜꯗ ꯊꯤꯟꯖꯤꯜꯂꯒꯁꯨ ꯆꯣꯠꯂꯤ꯫ ꯌꯦꯠ ꯊꯪꯕ ꯃꯈꯨꯠ ꯑꯗꯨꯅ ꯊꯝꯆꯦꯠꯀꯤ ꯃꯑꯣꯡ ꯃꯥꯟꯕ, ꯍꯛꯇꯤ ꯍꯛꯂꯕ ꯍꯤꯡꯆꯥꯕꯒꯤ ꯊꯋꯥꯏ ꯄꯨꯡ ꯑꯗꯨ ꯄꯥꯏꯔꯒ ꯂꯩ꯫ ꯑꯃꯥꯏꯕ ꯇꯣꯂꯦꯟꯅ ꯅꯨꯡꯁꯤꯅ ꯃꯆꯥ ꯑꯁꯤꯒꯤ ꯈꯣꯏꯗꯧ ꯃꯄꯥꯗꯨꯗ ꯆꯨꯞꯄꯤ꯫ ꯀꯌꯥꯗ ꯅꯨꯡꯁꯤꯈ꯭ꯔꯕꯅꯣ! ꯑꯩꯒꯤ ꯏꯆꯥ ꯄꯣꯛꯆꯕꯒꯤ ꯃꯍꯩ ꯌꯥꯜꯂꯦꯗꯅ ꯃꯄꯥ ꯑꯩꯒꯤ ꯐꯝꯗ ꯁꯤꯅꯅꯕꯒꯤꯗꯃꯛꯇ ꯃꯃꯜ ꯅꯥꯏꯗ꯭ꯔꯕ ꯍꯤꯡꯆꯥꯕꯒꯤ ꯄꯨꯡ ꯑꯁꯤꯕꯨ, ꯍꯤꯡꯆꯥꯕꯒꯤ ꯊꯋꯥꯏ ꯄꯨꯡ ꯑꯁꯤꯕꯨ ꯃꯈꯨꯠ ꯃꯁꯥꯁꯤꯅ ꯀꯌꯥꯗ ꯁꯤꯅ ꯄꯥꯏꯔꯒ ꯂꯩꯔꯤꯕ꯫ ꯑꯗꯨꯒ ꯌꯥꯝꯅ ꯉꯛꯂꯤꯕꯗꯤ ꯑꯉꯥꯡ ꯃꯆꯥ ꯑꯗꯣ ꯃꯃꯥꯏ ꯅꯣꯛꯐꯦꯠ ꯇꯧꯅ ꯃꯈꯨꯠ ꯃꯆꯥ ꯌꯦꯠ ꯊꯥꯡꯕꯗꯨꯅ ꯄꯥꯏꯔꯤꯕꯗꯨ ꯊꯥꯡꯒꯠꯂꯦ ꯍꯥꯏꯔꯒ ꯑꯃꯥꯏꯕ ꯇꯣꯂꯦꯟꯗ ꯁꯤꯟꯅꯕꯒꯨꯝ ꯇꯧ꯫ ꯑꯃꯥꯏꯕ ꯇꯣꯂꯦꯟ ꯃꯈꯨꯠ ꯅꯥꯝꯃꯗꯨ ꯈꯨꯕꯥꯛ ꯇꯤꯟꯊꯣꯛꯄꯒ ꯃꯈꯨꯠ ꯑꯗꯨꯗ ꯄꯣꯞ ꯊꯥꯗꯔꯦ꯫ ꯑꯗꯨꯒ ꯃꯈꯨꯠ ꯃꯆꯥꯗꯨ ꯆꯤꯡꯁꯤꯟꯈ꯭ꯔꯒ ꯈꯨꯇꯨꯝ ꯇꯥꯔꯒ ꯖꯒꯣꯏ ꯁꯥꯕꯒꯨꯝ ꯂꯦꯡ ꯂꯦꯡ ꯆꯠ꯫ ꯃꯆꯥꯒꯤ ꯅꯨꯡꯁꯤꯔꯕ ꯃꯇꯧ ꯑꯗꯨꯗ ꯑꯃꯥꯏꯕ ꯇꯣꯂꯦꯟ ꯃꯃꯤꯠꯇꯒꯤ ꯃꯄꯤ ꯖꯣꯔꯣ ꯖꯣꯔꯣ ꯆꯦꯟꯊꯈꯤꯕ ꯈꯪꯍꯧꯗꯦ꯫ ꯃꯇꯝ ꯑꯁꯤꯗ ꯈꯪꯍꯧꯗꯅ ꯅꯤꯛꯄ ꯍꯥꯏꯕꯁꯨ ꯃꯥꯂꯦꯝ ꯂꯩꯃꯥꯏꯁꯤ ꯍꯦꯟꯒꯠꯂꯛꯂꯤ꯫ ꯅꯨꯡꯁꯤꯅ ꯃꯍꯥꯛꯀꯤ ꯂꯣꯏꯅꯕꯤ ꯑꯃꯗꯤ ꯃꯍꯥꯛꯀꯤ ꯏꯁꯨ ꯊꯥꯡ ꯑꯣꯏꯔꯤꯕ ꯃꯆꯥ ꯑꯁꯤꯒ ꯄꯨꯛꯃꯦꯟ ꯄꯥꯎꯃꯤꯟꯅꯒꯗꯕ ꯃꯇꯝ ꯑꯁꯤ ꯐꯥꯎꯕ ꯑꯀꯥꯏꯕ ꯑꯣꯏꯔꯛꯂꯤ꯫ ꯑꯃꯥꯏꯕ ꯇꯣꯂꯦꯟꯅ ꯑꯉꯥꯡ ꯑꯗꯨꯕꯨ ꯆꯤꯡꯃꯅꯨ ꯂꯥꯡꯂꯦꯟꯗ ꯁꯤꯟꯅꯩ꯫ ꯑꯗꯨꯒ "ꯆꯤꯡꯃꯅꯨ ꯂꯥꯡꯂꯦꯟ, ꯃꯐꯝ ꯑꯁꯤꯗ ꯅꯈꯣꯏ ꯅꯃꯥ ꯅꯆꯥ ꯂꯩꯍꯧꯕ ꯈꯨꯗꯣꯡ ꯆꯥꯅꯤꯡꯉꯥꯏ ꯑꯣꯏꯔꯤ꯫ ꯂꯥꯛꯂꯣ, ꯑꯩꯒꯤ ꯈꯨꯜ ꯇꯃꯤꯌꯥꯊꯦꯜ ꯈꯨꯜ ꯅꯈꯣꯏ ꯑꯅꯤꯕꯨ ꯑꯩꯅ ꯂꯝꯕꯤ ꯆꯤꯡꯗꯨꯅ ꯄꯨꯕꯤꯔꯝꯂꯒꯦ꯫ ꯃꯐꯝ ꯑꯁꯤꯗ ꯅꯃꯥ ꯅꯆꯥ ꯈꯛ ꯂꯩꯕ ꯌꯥꯔꯣꯏ꯫ ꯑꯩꯒꯤ ꯂꯣꯏꯅꯕꯤ ꯑꯣꯏꯔꯤꯕꯤ ꯅꯪꯒꯤ ꯅꯆꯦꯝ ꯂꯨꯁꯤꯒꯤ ꯃꯅꯥꯛꯇ ꯅꯃꯥ ꯅꯆꯥ ꯅꯨꯡꯉꯥꯏꯅ ꯂꯩꯌꯨ, ꯑꯁꯣꯏ ꯑꯉꯥꯝ ꯌꯥꯎꯗꯅ꯫ ꯂꯥꯛꯂꯣ ꯆꯤꯡꯃꯅꯨ ꯂꯥꯡꯂꯦꯟ, ꯂꯥꯛꯑꯣ꯫ ꯃꯐꯝ ꯑꯁꯤꯗ ꯀꯨꯏꯅ ꯄꯟꯊꯅ ꯂꯩꯒꯅꯨ꯫ ꯑꯩꯁꯨ ꯄꯟꯊꯕ ꯌꯥꯗ꯭ꯔꯦ꯫ ꯌꯦꯛꯅꯕꯅ ꯀꯥ ꯑꯃ ꯍꯦꯟꯖꯤꯜꯂꯛꯂꯦ꯫ ꯃꯥꯂꯦꯝ ꯂꯩꯃ ꯏꯃꯥ ꯃꯍꯥꯛ ꯈꯥꯡꯕ ꯉꯝꯗꯅ ꯎꯔꯥꯎ ꯊꯔꯥꯎ ꯍꯧꯔꯛꯂꯦ꯫ ꯌꯦꯡꯉꯨ, ꯍꯤꯡꯆꯥꯕꯁꯤꯡꯅ ꯈꯣꯡꯗꯥꯔꯛꯄꯒꯤ ꯃꯥꯂꯦꯝ ꯂꯩꯃꯥꯏ ꯅꯤꯛꯂꯤꯕꯁꯤ ꯃꯁꯤꯡ ꯊꯤꯉꯝꯗꯅ ꯍꯤꯡꯆꯥꯕ ꯀꯌꯥꯁꯨ ꯆꯥꯕꯣꯛꯈ꯭ꯔꯕꯅꯤ ꯍꯧꯖꯤꯛꯇꯤ꯫" ꯆꯤꯡꯃꯅꯨ ꯂꯥꯡꯂꯦꯟꯁꯨ ꯑꯉꯥꯡ ꯑꯗꯨ ꯀꯣꯜꯂꯒ ꯍꯤꯛꯅ ꯍꯤꯛꯅ ꯀꯞꯄꯤ꯫ ꯑꯗꯨꯒ ꯑꯃꯥꯏꯕ ꯇꯣꯂꯦꯟꯗ, "ꯋꯥꯔꯧꯕꯤꯒꯅꯨ ꯅꯅꯥꯎꯗ, ꯑꯃꯥꯏꯕ ꯇꯣꯂꯦꯟ꯫ ꯅꯅꯥꯎꯗꯤ ꯃꯐꯝ ꯑꯁꯤꯗ ꯑꯗꯨꯃꯛ ꯂꯦꯟꯖꯍꯧꯔꯒꯦ꯫ ꯅꯅꯥꯎ ꯑꯩꯒꯤ ꯋꯥꯁꯛ ꯑꯁꯤꯃꯇꯪꯗꯤ ꯀꯣꯛꯄꯤꯌꯨ꯫ ꯅꯅꯥꯎ ꯑꯩꯕꯨ ꯅꯍꯥꯛꯅ ꯅꯨꯡꯁꯤꯕꯤꯔꯕꯗꯤ ꯇꯨꯡꯒꯤ ꯄꯨꯟꯁꯤꯗ ꯅꯤꯡꯁꯤꯡꯕꯤꯔꯛꯎꯀꯣ꯫ ꯂꯦꯡꯂꯣ ꯑꯃꯥꯏꯕ ꯇꯣꯂꯦꯟ, ꯂꯦꯡꯂꯣ꯫ ꯃꯇꯝ ꯂꯩꯇ꯭ꯔꯦ꯫ ꯏꯃꯥ ꯏꯆꯥꯒꯤꯗꯤ ꯀꯔꯤ ꯈꯜꯂꯨꯒꯅꯨ꯫ ꯏꯆꯥꯒꯤꯗꯃꯛꯁꯨ ꯑꯩ ꯂꯩꯔꯤ꯫ ꯑꯩꯒꯤ ꯏꯔꯝ ꯈꯣꯡꯂꯝꯗ ꯆꯦꯜꯂꯤꯕ ꯏ ꯃꯍꯥꯛꯅ ꯋꯥꯗ꯭ꯔꯤ ꯐꯥꯎꯕꯗꯤ ꯏꯆꯥꯒꯤꯗꯃꯛ ꯑꯩ ꯍꯤꯡꯈꯤꯒꯅꯤ꯫ ꯆꯠꯂꯣ ꯑꯃꯥꯏꯕ ꯇꯣꯂꯦꯟ, ꯆꯠꯂꯣ꯫" ꯆꯤꯡꯃꯅꯨ ꯂꯥꯡꯂꯦꯟꯒꯤ ꯃꯥꯏꯊꯣꯡꯗ ꯇꯥꯔꯤꯕ ꯃꯃꯤ ꯑꯗꯨꯗ ꯑꯃꯥꯏꯕ ꯇꯣꯂꯦꯟꯅ ꯈꯪꯂꯤ, ꯆꯤꯡꯃꯅꯨ ꯂꯥꯡꯂꯦꯟ ꯃꯐꯝꯁꯤꯗꯒꯤ ꯆꯠꯂꯣ ꯍꯥꯏꯕ ꯌꯥꯔꯣꯏ ꯍꯥꯏꯕꯗꯣ꯫ ꯃꯐꯝ ꯑꯁꯤꯁꯨ ꯆꯤꯡꯂꯣꯟ ꯃꯉꯥ ꯁꯨꯕ ꯃꯐꯝꯗꯤ ꯑꯣꯏꯔꯤꯕꯅꯤ꯫ ꯆꯤꯡꯂꯣꯟ ꯃꯉꯥ ꯁꯨꯕꯒꯤ ꯄꯔꯦꯡꯗ ꯂꯩꯕ ꯆꯤꯡ꯫ ꯑꯃꯥꯏꯕ ꯇꯣꯂꯦꯟ ꯃꯃꯤꯠꯇ ꯃꯄꯤ ꯆꯗꯨꯝ ꯆꯗꯨꯝ ꯇꯥꯅ ꯊꯝꯆꯦꯠꯀꯤ ꯃꯑꯣꯡ ꯃꯥꯜꯂꯕ ꯂꯩ ꯄꯥꯏꯕ ꯈꯣꯏꯃꯂꯩ ꯊꯋꯥꯏ ꯃꯇꯨꯝꯗꯨ ꯄꯥꯏꯔꯦ ꯍꯥꯏꯔꯒ, "ꯆꯤꯡꯃꯅꯨ ꯂꯥꯡꯂꯦꯟ, ꯁꯤꯡ ꯃꯅꯨ ꯂꯥꯡꯂꯦꯟ, ꯂꯩꯍꯧꯔꯣꯀꯣ꯫ ꯅꯃꯥ ꯅꯆꯥ ꯅꯇꯨ ꯅꯥꯝꯃ ꯁꯣꯛꯇꯕ ꯑꯣꯏꯌꯨ꯫ ꯃꯐꯝ ꯑꯁꯤꯗ ꯀꯣꯜꯂꯤꯕ ꯈꯣꯌꯨꯝꯅ ꯉꯥꯛꯄꯤ ꯁꯦꯟꯕꯤꯕꯁꯨ ꯑꯣꯏꯁꯅꯨ꯫ ꯂꯩꯍꯧꯔꯣꯀꯣ ꯅꯃꯥ ꯅꯆꯥ꯫ ꯌꯨꯝ ꯁꯤꯔꯕ ꯍꯥꯏꯗꯨꯅ ꯑꯃꯥꯏꯕ ꯇꯣꯔꯦꯟ ꯃꯐꯝ ꯑꯁꯤꯕꯨ ꯊꯥꯗꯣꯛꯂꯝꯂꯒ, ꯆꯤꯡ ꯑꯁꯤꯕꯨ ꯊꯥꯗꯣꯛꯂꯝꯂꯒ, ꯃꯂꯪ ꯄꯥꯟꯗ ꯄꯥꯏꯅ ꯇꯥꯎꯅ ꯃꯄꯤ ꯏꯔꯥ ꯆꯦꯟꯅ ꯆꯦꯟꯅ ꯀꯞꯅ ꯃꯈꯨꯠ ꯌꯦꯠ ꯊꯪꯕꯗꯨꯅ ꯍꯤꯡꯆꯥꯕꯒꯤ ꯊꯋꯥꯏ ꯃꯇꯨꯝ ꯑꯗꯨꯕꯨ ꯀꯣꯟꯅ ꯂꯩ ꯄꯥꯏꯕ ꯈꯣꯌꯨꯝ ꯂꯥꯏꯅ ꯂꯩꯍꯧꯔꯤꯕ ꯆꯤꯡꯂꯣꯟ ꯑꯗꯨ ꯇꯝꯅ ꯅꯨꯡꯁꯤꯠꯀꯤ ꯃꯃꯥꯡ ꯊꯥꯅ ꯄꯥꯏꯗꯨꯅ ꯆꯠꯈ꯭ꯔꯦ꯫